ꯑꯣꯅꯔꯦꯕꯜ CM ꯈꯦꯝꯆꯥꯟꯁꯤ ꯈ꯭ꯋꯥꯏꯗꯒꯤ ꯍꯦꯟꯅ ꯋꯥꯗꯕ ꯆꯤꯐ ꯃꯤꯅꯤꯁꯇꯔ ꯍꯥꯏꯕ ꯇꯥꯔꯦꯅꯦ꯫ ꯋꯥꯈꯜꯁꯦ ꯈꯜꯍꯟꯗꯕ ꯃꯥꯁꯦ꯫ ꯍꯥꯏꯗꯤ ꯑꯩꯅ ꯀꯔꯤꯝꯇ ꯇꯧꯕ ꯉꯝꯃꯔꯣꯏꯗꯧꯕꯅꯤꯅ ꯀꯔꯤ ꯈꯜꯂꯨꯗꯅ ꯀꯩ ꯀꯥꯟꯗꯣꯏꯅꯣ ꯍꯥꯏꯕꯗꯨꯅꯦ ꯃꯥꯅ ꯇꯧꯔꯤꯁꯦ꯫ ꯑꯗꯨꯅꯦ ꯃꯌꯥꯝꯅ ꯃꯅꯤꯄꯨꯔꯗ ꯑꯩꯈꯣꯏꯒꯤ ꯏꯟꯇꯦꯂꯦꯛꯆꯨꯋꯦꯜ ꯃꯌꯥꯝꯅ, ꯑꯇꯩ ꯃꯌꯥꯝꯅ ꯈꯟꯅꯔꯤꯕꯁꯦ꯫ ꯑꯣꯖꯥ ꯑꯕꯣꯟꯃꯩꯅꯁꯨ, ꯀꯩꯅꯣꯅꯁꯨ ꯍꯥꯏꯕꯤꯈꯤꯗꯨꯅꯦ, ꯄꯥꯎꯃꯩꯅꯁꯨ ꯍꯥꯏꯕꯤꯈꯤꯗꯨꯅꯦꯕ꯫ ꯑꯗꯨꯅ ꯁꯤꯒꯨꯝꯕ ꯀꯟꯗꯤꯁꯟꯁꯤ ꯑꯩꯈꯣꯏ ꯂꯩꯕꯥꯛꯀꯤ ꯌꯥꯝꯅ ꯂꯥꯏꯕꯛ ꯊꯤꯕꯅꯦꯕ꯫ ꯑꯩꯈꯣꯏꯒꯤ ꯆꯤꯐ ꯃꯤꯅꯤꯁꯇꯔꯁꯤ ꯃꯄꯥꯡꯒꯜ ꯁꯣꯜꯍꯟꯕ, ꯃꯥꯅ ꯇꯧꯖꯒꯗꯕ ꯊꯕꯛꯁꯦ ꯃꯥꯒꯤ ꯃꯇꯤꯡꯁꯤ ꯂꯧꯊꯣꯛꯄ ꯉꯝꯗꯕ, ꯐꯥꯕꯤꯕ꯫ ꯑꯗꯨꯅꯗꯤ ꯃꯥꯅ ꯈꯟꯗꯧꯔꯤꯁꯦ, ꯆꯤꯐ ꯃꯤꯅꯤꯁꯇꯔ ꯍꯥꯏꯕꯁꯤꯗꯤ ꯀꯔꯤꯝꯇ ꯉꯝꯗꯕ ꯑꯣꯏꯅ ꯎꯗꯧꯔꯦꯕ꯫ ꯑꯗꯨꯒ ꯃꯥꯒꯤ ꯃꯃꯥꯡꯗ ꯂꯩꯔꯝꯕ ꯆꯤꯐ ꯃꯤꯅꯤꯁꯇꯔ ꯃꯌꯥꯝꯅꯁꯨ ꯃꯉꯣꯟꯗ ꯆꯩꯗꯧꯔꯦ, "ꯑꯩꯈꯣꯏꯅ ꯇꯧꯔꯤꯉꯩꯗꯗꯤ ꯁꯦꯟꯇꯔꯅ ꯑꯗꯨ ꯍꯥꯏꯕꯗ ꯑꯩꯈꯣꯏꯅ ꯁꯤ ꯇꯧꯔ ꯈꯣꯠꯂ ꯑꯃ ꯑꯃ ꯇꯧꯏ, ꯑꯦꯛꯁꯄꯥꯟꯁꯟ ꯇꯧꯏ, ꯑꯃ ꯑꯃ ꯇꯧꯏ, ꯃꯥꯗꯤ ꯀꯔꯤꯝꯇ ꯉꯝꯗꯦ"꯫ ꯑꯁꯣꯟꯕ ꯃꯤ ꯑꯣꯏꯍꯟꯕ꯫ ꯑꯗꯨꯅ ꯑꯁꯣꯟꯕ ꯑꯣꯏꯍꯜꯂꯤꯁꯦ ꯑꯁꯦꯡꯕꯗꯤ ꯃꯁꯥꯗꯤ ꯁꯣꯟꯕ ꯅꯠꯇꯦꯕ꯫ ꯑꯗꯨꯒ ꯑꯩꯈꯣꯏꯒꯤ BJPꯒꯤ ꯁꯦꯟꯇ꯭ꯔꯦꯜ ꯂꯤꯗꯔꯁꯤꯞꯅ ꯃꯣꯏ ꯍꯥꯏ ꯀꯃꯥꯟꯁꯤꯅ ꯁꯣꯜꯍꯟꯕꯅꯦꯕ꯫ ꯑꯗꯨꯅ ꯃꯁꯤꯒꯤ ꯁꯣꯜꯂꯤꯕꯁꯦ ꯑꯩꯅ ꯃꯤꯁꯛ ꯑꯃꯈꯛꯇ ꯁꯣꯜꯍꯟꯕ ꯅꯠꯇꯦꯅ ꯈꯜꯂꯤ꯫ ꯑꯩꯈꯣꯏꯒꯤ ꯕꯣꯗꯤ ꯄꯣꯂꯤꯇꯤꯛꯁꯁꯦ ꯑꯩꯈꯣꯏ ꯃꯁꯤꯗ ꯁꯣꯜꯍꯟꯕꯅꯦꯅ ꯈꯜꯂꯤ꯫ ꯑꯗꯨꯅ ꯁꯤꯒꯨꯝꯕꯒꯤ ꯕꯣꯗꯤ ꯄꯣꯂꯤꯇꯤꯛꯁ ꯁꯣꯜꯍꯜꯂꯤꯁꯦ ꯃꯁꯤꯅ ꯇꯥꯛꯄꯗꯤ ꯑꯩꯈꯣꯏ ꯑꯦꯖ ꯑꯦ ꯍꯣꯜ ꯃꯅꯤꯄꯨꯔꯁꯤ ꯌꯦꯡꯉꯀꯥꯟꯗ ꯃꯅꯤꯄꯨꯔ ꯅꯨꯡꯁꯤꯗꯕ ꯍꯥꯏꯇꯥꯔꯦ꯫ BJPꯒꯤ ꯍꯥꯏꯔꯤꯕ ꯄꯥꯔꯇꯤꯁꯤꯅ ꯃꯥꯅ ꯁꯨꯞꯅꯝ ꯁꯥꯁꯟ ꯇꯧꯕꯁꯦ ꯑꯣꯖꯥ ꯇꯣꯝꯕꯤ ꯍꯣꯏꯁꯨ ꯌꯥꯎꯔꯤꯅ꯫ ꯑꯩꯈꯣꯏ NDAꯒꯤꯁꯤꯗ ꯌꯥꯝꯅ ꯆꯥꯎꯅ ꯃꯇꯦꯡ ꯄꯥꯡꯉꯤ꯫ ꯑꯣꯖꯥ ꯇꯣꯝꯕꯤꯅ ꯍꯧꯖꯤꯛꯀꯤ ꯍꯥꯏꯔꯤꯁꯤꯅꯦ, NDAꯒꯤ ꯑꯗꯨꯒꯤ ꯑꯗꯥꯒꯤ ꯍꯥꯏꯅ ꯇꯧꯔꯤ, ꯁꯤ ꯃꯇꯦꯡ ꯄꯥꯡꯉꯤꯕꯅ ꯁꯤꯒꯨꯝꯕꯒꯁꯦ ꯑꯩꯈꯣꯏ ꯇꯥꯟꯅꯗꯕꯤꯗ ꯑꯃꯠꯇ ꯃꯣꯏ ꯁꯨꯞꯅꯝ ꯇꯧꯅꯤꯡꯕ ꯇꯧꯕꯒꯤ ꯇꯧꯔꯛꯄ ꯃꯥꯟꯕ ꯑꯃ ꯇꯧꯔꯦ ꯍꯥꯏꯕꯗꯤ ꯅꯠꯇꯦꯀꯣ꯫ ꯃꯥꯟꯕ ꯑꯗꯣ ꯃꯥꯜꯂꯤꯁꯦ ꯑꯩꯈꯣꯏꯅ ꯃꯁꯤ ꯑꯩꯈꯣꯏꯒꯤ ꯑꯣꯏꯔꯛꯑꯗꯅ ꯇꯧꯔꯛꯏꯅꯦꯕ꯫ ꯑꯗꯨꯅ ꯑꯩꯅ ꯁꯨꯝ ꯈꯟꯕꯗ ꯍꯟꯗꯛꯇꯤ ꯃꯃꯥꯡꯗ ꯑꯩꯈꯣꯏ ꯗꯤꯁꯇ꯭ꯔꯤꯛ ꯑꯩꯈꯣꯏ 16ꯅꯤ ꯂꯩꯁꯦ, 16ꯁꯤꯗ ꯑꯩꯈꯣꯏ ꯑꯌꯥꯝꯕ ꯍꯧꯖꯤꯛꯁꯦ ꯗꯤꯄꯨꯇꯤ CMꯁꯤ ꯊꯝꯃꯤꯁꯦ ꯍꯥꯟꯅ ꯑꯩꯈꯣꯏꯒꯤ ꯁꯦꯅꯥꯄꯇꯤ ꯗꯤꯁꯇ꯭ꯔꯤꯛ ꯍꯥꯏꯅ ꯂꯩꯔꯝꯕ ꯑꯗꯨꯗꯤ ꯑꯅꯤꯅꯦꯕ ꯂꯩꯔꯤꯁꯦ꯫ ꯍꯥꯟꯅꯒꯤ ꯗꯤꯁꯇ꯭ꯔꯤꯛ ꯃꯥꯄꯜ ꯂꯩꯔꯝꯕꯗꯨꯗꯒꯤ ꯗꯤꯄꯨꯇꯤ CMꯁꯦ ꯗꯤꯁꯇ꯭ꯔꯤꯛ ꯑꯃꯗ ꯑꯅꯤ ꯊꯝꯃꯤꯕꯅꯦꯕ꯫ ꯑꯗꯣ ꯑꯗꯨꯅ ꯅꯥꯒꯥꯒꯤ ꯀꯨꯀꯤ ꯋꯥ ꯅꯠꯇꯅ, ꯑꯗꯨꯅ ꯁꯤꯒꯨꯝꯕꯒꯁꯦ ꯈꯔ ꯆꯥꯏꯊꯣꯛꯅ ꯊꯝꯕ ꯑꯃ ꯗꯔꯀꯥꯔ ꯂꯩꯌꯦꯕ꯫ ꯑꯁꯣꯝ ꯅꯥꯀꯟ ꯆꯠꯄ ꯌꯥꯗꯕ ꯀꯩꯅꯣꯁꯤꯗ ꯂꯣꯏꯅ ꯇꯧꯕ꯫ ꯇꯧꯕ, ꯆꯨꯔꯥꯆꯥꯟꯄꯨꯔꯔꯣꯝꯁꯤꯅ ꯂꯣꯏꯅ ꯍꯨꯟꯗꯣꯛꯑꯝꯕ ꯍꯥꯏꯕ ꯇꯥꯔꯦꯅꯦ꯫ ꯆꯨꯔꯥꯆꯥꯟꯄꯨꯔ, ꯇꯃꯦꯡꯂꯣꯡ, ꯑꯗꯒꯤ ꯀꯩꯅꯣ, ꯑꯩꯈꯣꯏꯒꯤ ꯆꯥꯟꯗꯦꯜ, ꯇꯦꯡꯅꯧꯄꯜ ꯃꯌꯥꯝ ꯑꯁꯦ꯫ ꯑꯗꯨꯅ ꯁꯤꯒꯨꯝꯕꯁꯤꯗ ꯌꯥꯝꯅ ꯃꯈꯣꯏꯅ ꯀꯔꯝꯕ ꯃꯑꯣꯡꯗ ꯈꯜꯂꯤꯕꯅꯣ ꯍꯥꯏꯕꯗꯨꯅꯦꯕ ꯁꯤꯁꯨ꯫ ꯑꯗꯨꯅ ꯁꯤ ꯃꯈꯣꯏꯅ ꯈꯟꯅꯤꯡꯕ ꯑꯩꯈꯣꯏꯒꯤ ꯃꯤ ꯈꯜꯂꯕ꯭ꯔꯥ ꯁꯦꯟꯇꯔꯅ? ꯑꯗꯨꯒ ꯁꯤ ꯑꯩꯅ ꯁꯨꯝ ꯈꯟꯕꯗ ꯑꯩꯈꯣꯏꯒꯤ ꯃꯅꯤꯄꯨꯔ ꯆꯤꯐ ꯃꯤꯅꯤꯁꯇꯔ ꯑꯣꯏꯔꯤꯕ ꯈꯦꯝꯆꯥꯟ ꯃꯁꯥꯃꯛꯅꯗꯤ ꯄꯥꯝꯗꯕ ꯃꯑꯣꯡꯗ ꯈꯜꯂꯝꯕꯁꯨ ꯌꯥꯏꯑꯕ꯫ ꯑꯗꯨꯒ ꯃꯅꯤꯄꯨꯔꯗ ꯄꯤꯛꯈ꯭ꯔꯕ ꯀꯩꯅꯣꯁꯤꯗ ꯑꯩꯈꯣꯏ ꯀꯟꯁꯇꯤꯇ꯭ꯌꯨꯁꯟ ꯑꯦꯃꯦꯟꯃꯦꯟ ꯑꯩꯈꯣꯏꯒꯤ 91st ꯀꯤ ꯃꯇꯨꯡ ꯏꯟꯅ ꯑꯩꯈꯣꯏ 15% ꯑꯣꯐ the Lok Sabha ꯅꯠꯇ꯭ꯔ 15% ꯑꯣꯐ the ꯑꯩꯈꯣꯏ ꯁ꯭ꯇꯦꯠ ꯑꯦꯁꯦꯝꯕ꯭ꯂꯤꯒꯤ ꯀꯩꯅꯣꯁꯤ ꯑꯣꯏꯒꯗꯕꯅꯤ꯫ ꯑꯗꯨꯕꯨ ꯑꯄꯤꯛꯄ ꯃꯅꯤꯄꯨꯔꯒꯨꯝꯕꯗꯗꯤ 12ꯇꯒꯤ ꯍꯦꯟꯅ ꯍꯦꯟꯕ ꯌꯥꯗꯕ ꯃꯤ ꯃꯁꯤꯡꯁꯦ꯫ ꯑꯗꯨꯅ ꯁꯤꯒꯨꯝꯕ ꯂꯩꯕꯁꯤꯗ ꯃꯗꯨꯐꯥꯎ ꯅꯤꯡꯇꯝꯅ ꯈꯟꯕ ꯉꯝꯗꯕ ꯁꯤꯒꯨꯝꯕꯒꯤ ꯑꯩꯈꯣꯏꯒꯤ 2003ꯗ ꯑꯦꯃꯦꯟꯃꯦꯟ ꯇꯧꯈꯤꯕ 91st ꯑꯦꯃꯦꯟꯃꯦꯟꯁꯦ, ꯃꯁꯤꯒꯤ ꯁꯛꯇꯤ ꯁꯤꯖꯤꯟꯅꯍꯟꯗꯕ ꯑꯩꯈꯣꯏꯒꯤ ꯆꯤꯐ ꯃꯤꯅꯤꯁꯇꯔꯁꯦ꯫ ꯑꯗꯨꯅ ꯃꯥꯒꯤ ꯄ꯭ꯔꯤꯔꯣꯒꯦꯇꯤꯞꯁꯦ ꯃꯍꯥꯛꯁꯦ ꯂꯣꯏꯅ ꯃꯈꯨꯠ ꯀꯛꯊꯠꯂ ꯊꯝꯕ꯫ ꯑꯗꯨꯅꯗꯤ ꯃꯈꯨꯠ ꯀꯛꯊꯠꯂ ꯊꯝꯕ ꯃꯤ ꯑꯃꯕꯨ ꯀꯌꯥꯝꯅ ꯊꯕꯛ ꯇꯧꯕ ꯉꯝꯗꯣꯏꯅꯣ ꯍꯥꯏꯕꯗꯨꯅꯦꯕ꯫ ꯑꯗꯨꯅ ꯍꯧꯖꯤꯛ ꯂꯩꯔꯤꯁꯤ ꯑꯩꯅ ꯃꯃꯥꯡꯒꯤ ꯔꯥꯎꯟ ꯍꯥꯏꯖꯈꯤꯕꯗꯨꯅꯤ, ꯚꯥꯔꯠꯀꯤ ꯑꯩꯈꯣꯏ ꯏꯇꯤꯍꯥꯁꯇ ꯚꯥꯔꯠꯀꯤ ꯄꯥꯔꯂꯥꯃꯦꯟꯇꯔꯤ ꯄ꯭ꯔꯦꯛꯇꯤꯁꯀꯤ ꯗꯦꯃꯣꯀ꯭ꯔꯦꯇꯤꯛ ꯀꯩꯅꯣꯒꯤ ꯏꯟꯁꯇꯤꯇ꯭ꯌꯨꯁꯟꯒꯤ ꯄ꯭ꯔꯦꯛꯇꯤꯁꯇ ꯑꯩꯈꯣꯏꯒꯤ ꯅꯨꯃꯤꯠ 20ꯅꯤ ꯁꯨꯔꯛꯀꯗꯧꯔꯤꯕꯅꯤ, ꯇꯥꯡ 24ꯗꯗꯤ꯫ ꯃꯁꯤ ꯐꯥꯎꯕꯗ ꯑꯩꯈꯣꯏꯒꯤ ꯅꯨꯃꯤꯠ 20ꯅꯤꯁꯦ ꯀꯦꯕꯤꯅꯦꯠ ꯑꯦꯛꯁꯄꯥꯟꯁꯟ ꯉꯝꯗꯕ, ꯑꯗꯨ ꯄꯣꯔꯠꯐꯣꯂꯤꯑꯣꯁꯦ ꯂꯩꯔꯤꯕ ꯃꯣꯏ ꯃꯉꯥꯗꯣ ꯍꯥꯟꯅ ꯌꯦꯟꯊꯣꯛꯄ ꯌꯥꯏꯑꯕ꯫ ꯀꯅꯥ ꯀꯅꯥꯅꯣ? ꯁꯦ ꯑꯩꯈꯣꯏ ꯃꯃꯥꯡꯗꯗꯤ ꯑꯩꯈꯣꯏꯒꯤ ꯑꯣꯅꯔꯦꯕꯜ ꯕꯤꯁꯦꯟꯄꯨꯔꯗꯒꯤ ꯀꯥꯔꯤꯕ ꯑꯩꯈꯣꯏꯒꯤ ꯀꯩꯅꯣꯁꯦ, ꯒꯣꯕꯤꯟꯗꯥꯁꯦ ꯍꯣꯝ ꯄꯤꯔꯅꯤ ꯂꯥꯎꯊꯣꯛꯈ꯭ꯔꯦ꯫ ꯍꯧꯖꯤꯛ ꯄꯤꯔꯤꯕ꯭ꯔꯥ ꯍꯥꯏꯕ? ꯑꯗꯨꯅ ꯄꯤꯔꯛꯇꯕꯁꯨ ꯌꯥꯏꯑꯕ ꯑꯃꯨꯛ ꯈꯜꯂꯛꯑꯀꯥꯟꯗ꯫ ꯑꯗꯨꯅ ꯁꯤ ꯃꯔꯝꯗꯤ ꯀꯩꯅꯣꯗ ꯍꯣꯝ ꯍꯥꯏꯁꯦ ꯍꯧꯖꯤꯛꯀꯤ ꯃꯇꯝꯁꯤꯗꯗꯤ ꯁꯦ ꯕꯤꯔꯦꯟꯅ ꯑꯩꯈꯣꯏꯒꯤ ꯐꯥꯏꯅꯥꯟꯁꯁꯨ ꯄꯥꯏ, ꯍꯣꯝꯁꯨ ꯄꯥꯏ, ꯆꯤꯐ ꯃꯤꯅꯤꯁꯇꯔꯁꯨ ꯂꯣꯏ ꯑꯣꯏꯔꯤꯕꯅꯦꯕ꯫ ꯃꯔꯝꯗꯤ ꯁꯤꯒꯨꯝꯕ ꯐꯤꯕꯝꯁꯤꯗ ꯑꯗꯨꯅ ꯍꯧꯖꯤꯛꯇꯤ ꯗꯦꯃꯣꯀ꯭ꯔꯦꯇꯤꯀꯦꯜꯂꯤ ꯑꯩꯈꯣꯏꯒꯤ ꯃꯗꯨ ꯌꯦꯟꯊꯣꯔꯛꯀꯗ꯭ꯔꯥ ꯍꯥꯏꯕꯗꯨꯅꯦꯕ ꯑꯩꯈꯣꯏꯅ ꯈꯜꯂꯤꯁꯦ꯫ ꯑꯗꯨ ꯑꯣꯏꯔꯕꯁꯨ ꯄꯤꯗ꯭ꯔꯤꯑꯕ꯫ ꯑꯗꯨꯅꯗꯤ ꯌꯥꯝꯗ꯭ꯔꯕꯗ ꯍꯣꯝꯗꯨꯃꯗꯤ ꯒꯣꯕꯤꯟꯗꯥꯁꯇ ꯄꯤꯕꯤꯕ ꯌꯥꯔꯦꯕ, ꯂꯥꯎꯊꯣꯛꯈ꯭ꯔꯕꯅꯤꯅ꯫ ꯑꯗꯨꯁꯨ ꯄꯤꯗꯦ꯫ ꯑꯗꯒꯤ ꯆꯤꯐ ꯃꯤꯅꯤꯁꯇꯔꯁꯨ ꯃꯥꯅ ꯂꯣꯏꯅ ꯌꯦꯟꯊꯣꯛꯇꯅ ꯄꯥꯏꯔꯦ꯫ ꯑꯗꯨꯒ ꯗꯤꯄꯨꯇꯤ CM ꯍꯥꯏꯁꯨ ꯀꯔꯤ ꯀꯔꯤ ꯄꯣꯔꯠꯐꯣꯂꯤꯑꯣ ꯇꯧꯗꯣꯏꯅꯣ ꯄꯥꯏꯗ꯭ꯔꯦ꯫ ꯑꯗꯨꯅ ꯃꯈꯣꯏꯁꯦ ꯐꯥꯏꯜ ꯑꯝꯇ ꯆꯠꯇ꯭ꯔꯦꯕ꯫ ꯗꯤꯄꯨꯇꯤ CMꯗ ꯐꯥꯏꯜ ꯀꯔꯤ ꯀꯔꯤ ꯌꯧꯒꯗꯒꯦꯁꯦ ꯈꯪꯗ꯭ꯔꯦꯕ꯫ ꯍꯣꯝꯁꯦ ꯑꯣꯏꯒꯗꯧꯔꯤꯕ ꯒꯣꯕꯤꯟꯗꯥꯁꯇ ꯀꯔꯤ ꯀꯔꯤ ꯐꯥꯏꯜ ꯌꯧꯒꯗꯒꯦ ꯈꯪꯗ꯭ꯔꯦꯕ꯫ ꯑꯩꯈꯣꯏꯒꯤ ꯌꯥꯝꯅ ꯅꯍꯥ ꯑꯣꯏꯔꯤꯕ ꯑꯩꯈꯣꯏꯒꯤ ꯈꯨꯔꯥꯏꯖꯝꯒꯤ ꯂꯣꯀꯦꯟꯁꯤꯗ ꯀꯔꯤ ꯀꯔꯤ ꯐꯥꯏꯜ ꯌꯧꯒꯗꯒꯦ ꯈꯪꯗ꯭ꯔꯦꯕ꯫ ꯃꯣꯏꯁꯦ ꯃꯤꯅꯤꯁꯇꯔ ꯋꯤꯗꯥꯎꯠ ꯄꯣꯔꯠꯐꯣꯂꯤꯑꯣ ꯑꯣꯏꯅ ꯂꯩꯔꯦꯕ꯫ ꯗꯤꯄꯨꯇꯤ CMꯗꯩꯅ ꯑꯇꯩ ꯃꯤꯅꯤꯁꯇꯔ ꯃꯌꯥꯝꯁꯦ, ꯑꯦꯛꯁꯦꯞ ꯑꯩꯈꯣꯏ ꯆꯤꯐ ꯃꯤꯅꯤꯁꯇꯔꯁꯤ ꯅꯠꯇꯅ꯫ ꯑꯗꯨꯅꯗꯤ ꯆꯤꯐ ꯃꯤꯅꯤꯁꯇꯔꯁꯤ ꯊꯕꯛ ꯌꯥꯝꯅ ꯉꯝꯗꯕ ꯑꯃꯁꯨ ꯇꯥꯔꯛꯑꯅꯤ꯫ ꯃꯔꯝꯗꯤ ꯀꯩꯅꯣ ꯍꯥꯏꯕꯗ ꯃꯉꯣꯟꯗ ꯐꯥꯏꯜ ꯃꯌꯥꯝꯁꯤ ꯂꯣꯏꯅ ꯄꯥꯏꯜ ꯇꯧ ꯂꯩꯔꯛꯑꯅꯦꯕ, ꯆꯤꯡꯃꯨꯛ ꯋꯥꯡꯉꯅꯦꯕ꯫ ꯑꯗꯨꯅ ꯃꯗꯨꯕꯨ ꯌꯦꯟꯊꯣꯛꯄꯁꯤꯁꯨ, ꯁꯤꯁꯨ ꯗꯦꯃꯣꯀ꯭ꯔꯦꯇꯤꯛ ꯑꯩꯈꯣꯏꯒꯤ ꯐꯪꯁꯟꯅꯤꯡ ꯑꯃꯅꯦꯕ꯫ ꯑꯩꯈꯣꯏꯒꯤ ꯃꯤꯅꯤꯁꯇ꯭ꯔꯤꯒꯤ ꯑꯦꯛꯁꯄꯥꯟꯁꯟ ꯇꯧꯗꯅ ꯈꯣꯠꯇꯅ ꯑꯩꯈꯣꯏꯒꯤ ꯄꯣꯔꯠꯐꯣꯂꯤꯑꯣ ꯌꯦꯟꯊꯣꯛꯏꯁꯦ꯫ ꯑꯗꯨꯅ ꯑꯃꯠꯇ ꯌꯦꯟꯊꯣꯛꯄ ꯉꯝꯗꯕ ꯁꯤꯒꯤ ꯐꯤꯕꯝꯁꯦ ꯑꯩꯈꯣꯏꯒꯤ ꯃꯅꯤꯄꯨꯔꯒꯤ ꯂꯥꯏꯕꯛ ꯊꯤꯕꯅꯤ꯫ ꯃꯁꯦ ꯇꯁꯦꯡꯅ ꯚꯥꯔꯠꯀꯤ ꯑꯩꯈꯣꯏꯒꯤ ꯃꯔꯨꯑꯣꯏꯅ ꯑꯩꯈꯣꯏꯒꯤ NDAꯒꯤ ꯂꯨꯆꯤꯡꯕ ꯑꯣꯏꯔꯤꯕ BJPꯒꯤ, NDAꯒꯤ ꯑꯇꯩ ꯄꯥꯔꯠꯅꯔ ꯅꯠꯇꯦꯀꯣ, NDAꯒꯤ ꯂꯨꯆꯤꯡꯕ ꯑꯣꯏꯔꯤꯕ BJPꯒꯤ ꯂꯨꯖꯗꯕ ꯃꯆꯠꯅꯤ꯫ ꯃꯅꯤꯄꯨꯔꯗ ꯂꯩꯔꯤꯕ ꯑꯩꯈꯣꯏꯒꯤ ꯏꯂꯦꯛꯇꯦꯠ ꯃꯌꯥꯝꯁꯤꯕꯨ ꯑꯩꯈꯣꯏꯒꯤ ꯎꯁꯤꯠꯇꯕꯒꯤ ꯃꯑꯣꯡꯅꯤ꯫ ꯑꯗꯨꯒ ꯃꯅꯤꯄꯨꯔꯗ ꯂꯩꯔꯤꯕ ꯑꯩꯈꯣꯏ ꯃꯤꯌꯥꯝꯁꯤꯡ ꯑꯁꯦ ꯃꯁꯤꯗ ꯑꯩꯈꯣꯏꯒꯤ ꯅꯝꯊꯕꯒꯤ ꯃꯑꯣꯡꯅꯤ ꯍꯥꯏꯅ ꯑꯩꯍꯥꯛ ꯑꯅꯤꯁꯨꯕ ꯔꯥꯎꯟꯁꯤ ꯊꯝꯖꯒꯦ꯫ ꯑꯣꯀꯦ, ꯑꯣꯖꯥ꯫ ꯑꯣꯖꯥꯗ ꯂꯥꯛꯆꯒꯦ, ꯑꯣꯖꯥ꯫ ꯍꯧꯖꯤꯛ ꯑꯣꯖꯥ ꯁꯥꯟꯇꯅꯁꯨ ꯌꯥꯝ ꯐꯖꯅ ꯊꯝꯕꯤꯈ꯭ꯔꯦ ꯍꯧꯖꯤꯛꯀꯤ ꯇꯥꯔꯤꯛ 24ꯗ ꯃꯣꯏꯅ ꯄꯥꯅꯔꯤꯁꯦ, ꯑꯣꯖꯥ꯫ ꯑꯣꯖꯥꯒꯤ ꯑꯣꯏꯅꯗꯤ ꯑꯣꯖꯥ ꯀꯃꯥꯏꯅ ꯊꯝꯕꯤꯅꯤꯡꯉꯤ? ꯑꯣꯖꯥ ꯀꯩꯅꯣꯅꯁꯨ, ꯑꯣꯖꯥ ꯃꯥꯏꯕꯝꯅꯁꯨ ꯐꯖꯅ ꯊꯝꯕꯤꯈ꯭ꯔꯦ꯫ ꯑꯩꯈꯣꯏꯒꯤ CMꯁꯦ ꯑꯗꯨꯝ ꯁꯦꯟꯇꯔꯅ ꯑꯥꯗꯒꯤ ꯍꯟꯗꯛꯀꯤ ꯒꯚꯔꯟꯃꯦꯟꯠꯁꯦ ꯃꯣꯏ ꯑꯄꯥꯝꯕꯗꯣ ꯁꯤ ꯁꯤꯅ ꯀꯧꯔꯒ ꯅꯩꯅꯔ ꯃꯇꯨꯡꯗ ꯃꯣꯏ ꯑꯄꯥꯝꯕꯗꯨꯗ ꯃꯣꯏ ꯋꯤꯠ there approval ꯑꯗꯨꯝ ꯈꯜꯂꯛꯄꯅꯤ꯫ ꯑꯗꯨꯅ ꯀꯦꯕꯤꯅꯦꯠ ꯑꯦꯛꯁꯄꯥꯟꯁꯟ ꯑꯁꯤꯗꯤ ꯆꯤꯐ ꯃꯤꯅꯤꯁꯇꯔꯁꯤꯒꯤ ꯕꯤꯌꯣꯟ ꯍꯤꯁ ꯀꯦꯄꯦꯕꯤꯂꯤꯇꯤꯗ ꯂꯩꯔꯦ, ꯑꯥꯗꯒꯤ ꯁꯦꯟꯇꯔꯗꯒꯤ ꯈꯜꯂꯛꯀꯗꯧꯕ ꯄꯣꯠꯇꯣ ꯂꯩꯔꯦ꯫ ꯑꯗꯨꯅ ꯃꯁꯤꯗꯩꯁꯤꯗ ꯀꯔꯤ ꯀꯩꯗ ꯌꯦꯡꯉ ꯈꯜꯂꯛꯄ, ꯁ꯭ꯇꯦꯠꯀꯤ ꯏꯟꯇꯔꯦꯁꯇ ꯌꯦꯡꯉ ꯈꯜꯂꯛꯀꯗ꯭ꯔꯥ, ꯄꯥꯔꯇꯤꯒꯤ ꯏꯟꯇꯔꯦꯁꯇ ꯌꯦꯡꯉ ꯈꯜꯂꯛꯀꯗ꯭ꯔꯥ, ꯅꯠꯇ꯭ꯔꯒ ꯍꯧꯖꯤꯛ ꯍꯧꯖꯤꯛ ꯊꯣꯛꯏꯕ ꯊꯧꯗꯣꯛ ꯋꯥꯊꯣꯛ ꯃꯌꯥꯝ, ꯑꯋꯥ ꯑꯅꯥ ꯇꯥꯔꯤꯕ ꯃꯌꯥꯝ ꯄꯨꯝꯅꯃꯛꯁꯤ ꯌꯦꯡꯉꯀꯥꯟꯗ ꯁꯤꯁꯤꯗꯩꯗ ꯑꯣꯏꯅ ꯕꯦꯁ ꯇꯧꯔꯒ ꯈꯜꯂꯛꯀꯗ꯭ꯔꯥ ꯍꯥꯏꯕ ꯋꯥꯐꯝꯁꯦ ꯂꯩꯔꯦ꯫ ꯑꯗꯨꯒ MLAꯁꯤꯡꯁꯤ ꯇꯧꯒꯦ ꯍꯥꯏꯔꯒꯗꯤ MLA ꯑꯣꯏꯔꯤꯉꯩꯗꯁꯨ ꯃꯇꯦꯡ ꯑꯃꯠꯇ ꯌꯥꯎꯗ꯭ꯔꯕꯁꯤꯡꯗꯨꯅ ꯆꯤꯐ ꯃꯤꯅꯤꯁꯇꯔꯒꯤ ꯐꯝꯁꯦ ꯄꯤꯔꯒ ꯄꯣꯔꯠꯐꯣꯂꯤꯑꯣꯁꯤꯡꯁꯦ ꯄꯥꯏꯔꯒꯁꯨ ꯍꯦꯟꯅ ꯍꯥꯃꯨ ꯍꯥꯃꯨ ꯑꯗꯨꯝ ꯇꯥꯅꯤ, ꯅꯊꯤꯡ ꯅ꯭ꯌꯨ ꯃꯣꯏꯗꯤ ꯑꯦꯛꯁꯄꯦꯛ ꯇꯧꯅꯤꯡꯉꯥꯏ ꯂꯩꯇꯦ ꯍꯥꯏꯕ ꯋꯥꯐꯝꯁꯤꯃ ꯂꯩꯔꯦ꯫ ꯑꯗꯨꯅ ꯄꯥꯔꯇꯤꯒꯤ ꯏꯟꯇꯔꯦꯁꯇ ꯑꯥꯗꯒꯤ ꯐꯣꯔꯝ ꯇꯧꯔꯛꯄ ꯇꯥꯔꯒꯗꯤ ꯀꯔꯝꯍꯥꯏꯅ ꯈꯜꯂꯛꯀꯅꯤ? ꯍꯥꯟꯅꯒꯤꯁꯤꯡꯒꯤ ꯍꯥꯞꯆꯤꯜꯂꯛꯄ ꯇꯥꯔꯒꯗꯤ ꯑꯗꯨꯝ ꯑꯩꯈꯣꯏꯒꯤ ꯄꯥꯔꯇꯤꯒꯤ ꯏꯟꯇꯔꯦꯁꯇ ꯅꯠꯇ꯭ꯔꯦ꯫ ꯑꯗꯨꯒ ꯑꯅꯧꯕ ꯑꯩꯈꯣꯏꯒꯤ ꯈꯔ ꯃꯁꯛ ꯊꯣꯛꯄ ꯇꯧꯔꯛꯀꯗꯕ ꯇꯥꯟꯅꯔꯒ ꯍꯥꯄꯛꯄ ꯑꯣꯏꯇꯥꯔꯗꯤ ꯄꯥꯔꯇꯤꯒꯤ ꯀꯩꯅꯣꯒꯤ ꯁ꯭ꯇꯦꯠꯀꯤ ꯏꯟꯇꯔꯦꯁꯇ, ꯃꯌꯥꯝꯒꯤ ꯏꯟꯇꯔꯦꯁꯇ ꯍꯥꯄꯛꯄꯅꯤ ꯁꯦ ꯑꯗꯨꯝ ꯃꯌꯦꯛ ꯁꯦꯡꯅ ꯈꯪꯗꯣꯏꯅꯦꯕ ꯋꯥꯐꯝꯁꯦ ꯊꯝꯕꯤꯔꯦ꯫ ꯑꯗꯣ ꯑꯣꯖꯥ ꯁꯥꯟꯇꯤꯒꯤ ꯑꯣꯏꯅ ꯑꯣꯖꯥ ꯑꯦꯛꯁꯄꯦꯛꯇꯦꯁꯟ ꯑꯃꯁꯨꯡ ꯑꯥꯎꯠꯀꯝꯁꯦ ꯀꯃꯥꯏꯅ ꯊꯝꯕꯤꯒꯦ? ꯍꯟꯗꯛꯀꯤ ꯄ꯭ꯔꯣꯁꯦꯁꯁꯦ ꯀꯃꯥꯏꯅ ꯇꯧꯔꯛꯇꯧ ꯃꯥꯜꯂꯤ? ꯀꯩꯅꯣꯅꯦ, ꯑꯩꯈꯣꯏꯒꯤ ꯁꯔꯀꯥꯔ ꯑꯃ ꯁꯦꯝꯕ ꯍꯥꯏꯕꯁꯤ ꯑꯩꯈꯣꯏꯒꯤ ꯁꯦꯟꯇꯔꯗ ꯌꯨꯅꯤꯌꯟ ꯀꯦꯕꯤꯅꯦꯠꯁꯤꯅ ꯚꯥꯔꯠꯀꯤ ꯀꯟꯁꯇꯤꯇ꯭ꯌꯨꯁꯟ ꯑꯥꯔꯇꯤꯀꯜ 74, 75, 77ꯒꯤ ꯃꯈꯥꯗ ꯁꯦꯝꯕ꯫ ꯑꯗꯨꯒ ꯁ꯭ꯇꯦꯠꯀꯤ ꯊꯥꯛꯇꯅ ꯑꯩꯈꯣꯏꯒꯤ ꯑꯥꯔꯇꯤꯀꯜ 163, 64 ꯁꯤꯒꯤ ꯃꯇꯨꯡ ꯏꯟꯅ ꯁꯦꯝꯕꯅꯤ, ꯑꯩꯈꯣꯏꯒꯤ ꯚꯥꯔꯠꯀꯤ ꯀꯟꯁꯇꯤꯇ꯭ꯌꯨꯁꯟꯒꯤ, ꯚꯥꯔꯠꯀꯤ ꯁꯪꯕꯤꯙꯥꯟꯁꯤꯒꯤ꯫ ꯑꯗꯨꯅ ꯃꯁꯤꯗ ꯇꯧꯔꯤꯁꯤ ꯃꯥꯒꯤ ꯁꯣꯏꯐꯗꯕ ꯃꯌꯥꯝ, ꯅꯤꯌꯣꯝ ꯅꯤꯇꯤ ꯃꯌꯥꯝꯁꯤ ꯉꯥꯛꯀꯗꯧꯔꯤꯅꯤ꯫ ꯑꯗꯨꯒ ꯑꯩꯈꯣꯏꯅ ꯍꯧꯖꯤꯛ ꯇꯧꯗꯧꯔꯤꯁꯤꯅ ꯑꯩꯈꯣꯏ ꯁ꯭ꯇꯦꯠ ꯂꯦꯚꯦꯜꯒꯤꯅꯤ ꯑꯩꯈꯣꯏꯅ ꯀꯩꯅꯣ ꯇꯧꯒꯗꯣꯏꯁꯦ꯫ ꯑꯗꯨꯅ ꯍꯧꯈꯤꯕ ꯐꯦꯕ꯭ꯔꯨꯋꯥꯔꯤ ꯇꯥꯡ 4ꯗ ꯌꯥꯏꯐꯔꯕ ꯅꯨꯃꯤꯠꯁꯤꯗ ꯑꯩꯈꯣꯏ ꯃꯅꯤꯄꯨꯔꯗ ꯁꯔꯀꯥꯔ ꯑꯃ ꯂꯥꯛꯈ꯭ꯔꯦ꯫ ꯑꯩꯈꯣꯏꯒꯤ ꯍꯥꯟꯅꯒꯤ ꯑꯩꯈꯣꯏꯒꯤ ꯀꯩꯅꯣ ꯇꯧꯗꯅ ꯃꯨꯊꯠꯂꯨꯔꯕ ꯁꯔꯀꯥꯔ ꯑꯃ ꯍꯤꯡꯒꯠꯍꯟꯗꯅ ꯅꯨꯃꯤꯠꯇꯨꯃꯛꯇꯗ ꯈꯨꯗꯛꯇ PRꯁꯨ ꯂꯧꯊꯣꯛꯑꯀꯥꯟꯗ꯫ ꯑꯗꯨꯅ ꯁꯤꯗ ꯑꯩꯈꯣꯏꯅ ꯌꯦꯡꯒꯗꯧꯔꯤꯗꯤ ꯑꯩꯈꯣꯏꯒꯤ ꯃꯅꯤꯄꯨꯔꯒꯤ ꯏꯇꯤꯍꯥꯁꯇ ꯅꯠꯇ꯭ꯔꯒ ꯚꯥꯔꯠꯀꯤ ꯏꯇꯤꯍꯥꯁꯇ, ꯚꯥꯔꯠꯀꯤ ꯄꯥꯔꯂꯥꯃꯦꯟꯇꯔꯤ ꯑꯗꯨꯒ ꯗꯦꯃꯣꯀ꯭ꯔꯦꯇꯤꯛ ꯑꯣꯏꯕ ꯑꯩꯈꯣꯏꯒꯤ ꯐꯤꯕꯝꯁꯤꯗ, ꯑꯗꯨ ꯃꯁꯤꯒꯤ ꯏꯇꯤꯍꯥꯁꯁꯤꯗ ꯑꯩꯈꯣꯏꯒꯤ ꯅꯨꯃꯤꯠ 20ꯅꯤ ꯀꯦꯕꯤꯅꯦꯠꯁꯦ ꯆꯥꯎꯊꯣꯛꯄ ꯉꯝꯗꯕ, ꯑꯗꯨꯒ ꯄꯣꯔꯠꯐꯣꯂꯤꯑꯣ ꯄꯤꯗꯕ ꯍꯥꯏꯕꯁꯤ ꯃꯁꯤ ꯌꯥꯝꯅ ꯔꯦꯀꯣꯔꯠ ꯑꯃꯅꯤ꯫ ꯃꯁꯤꯅ ꯈ꯭ꯋꯥꯏꯗꯒꯤ ꯍꯦꯟꯅ ꯁꯥꯡꯅ ꯄꯤꯗꯕ ꯍꯥꯏꯇꯥꯔꯦ꯫ ꯏꯚꯟ 20 ꯗꯦꯖ ꯐꯥꯗꯧꯔꯤꯅꯤ꯫ ꯍꯌꯦꯡ ꯍꯪꯆꯤꯠꯇꯤ 24ꯇꯗꯤ ꯑꯩꯈꯣꯏ 20 ꯗꯦꯖ ꯐꯥꯗꯧꯔꯤꯅꯦꯕ꯫ ꯑꯗꯨꯅ ꯃꯁꯤ ꯑꯆꯧꯕ ꯑꯩꯈꯣꯏꯒꯤ ꯃꯅꯤꯄꯨꯔꯒꯤ ꯃꯤꯌꯥꯝꯒꯤ ꯁꯤꯡꯅꯕ ꯑꯃ ꯍꯥꯏꯇꯥꯔꯦꯅꯦ꯫ ꯑꯗꯨꯅꯤ꯫ ꯑꯗꯨꯅ ꯑꯩꯈꯣꯏꯅ ꯌꯦꯡꯖꯔꯤꯗꯤ ꯁꯤꯒꯨꯝꯕ ꯑꯩꯈꯣꯏꯒꯤ ꯁꯦ ꯌꯨꯅꯤꯌꯟꯒꯤꯅ ꯑꯩꯈꯣꯏꯒꯤ ꯄ꯭ꯔꯥꯏꯝ ꯃꯤꯅꯤꯁꯇꯔꯒꯤ ꯄ꯭ꯔꯤꯔꯣꯒꯦꯇꯤꯞꯅꯤ꯫ BJPꯅ ꯄꯥꯏꯔꯣ, ꯑꯗꯨꯒ ꯃꯥꯅ ꯀꯣꯂꯤꯁꯟꯒꯤ ꯁꯔꯀꯥꯔ ꯄꯥꯏꯔꯣ, ꯃꯗꯨ ꯄ꯭ꯔꯥꯏꯝ ꯃꯤꯅꯤꯁꯇꯔ ꯍꯣꯡꯕ ꯆꯥꯎꯕ ꯀꯩꯅꯣ ꯇꯧꯗꯣꯏꯁꯤꯅ ꯃꯥꯒꯤ ꯄ꯭ꯔꯤꯔꯣꯒꯦꯇꯤꯞꯅꯦꯕ ꯃꯥ ꯈꯟꯕꯁꯦ꯫ ꯑꯗꯨꯒ ꯃꯅꯤꯄꯨꯔꯒꯤ ꯁ꯭ꯇꯦꯠꯀꯤꯁꯨ ꯃꯁꯤ ꯑꯩꯈꯣꯏꯒꯤ ꯃꯤꯅꯤꯁꯇꯔ ꯃꯌꯥꯝ ꯈꯜꯂꯛꯀꯗꯧꯔꯤ, ꯑꯦꯛꯁꯄꯥꯟ ꯇꯧꯔꯛꯀꯗꯣꯏꯁꯦ ꯆꯤꯐ ꯃꯤꯅꯤꯁꯇꯔꯒꯤ ꯄ꯭ꯔꯤꯔꯣꯒꯦꯇꯤꯞꯅꯦꯕ꯫ ꯑꯗꯨꯅ ꯆꯤꯐ ꯃꯤꯅꯤꯁꯇꯔꯒꯤ ꯄ꯭ꯔꯤꯔꯣꯒꯦꯇꯤꯞꯁꯦ ꯍꯟꯗꯛꯇꯤ ꯃꯅꯤꯄꯨꯔꯒꯤ ꯏꯇꯤꯍꯥꯁꯇ, ꯚꯥꯔꯠꯀꯤ ꯏꯇꯤꯍꯥꯁꯇꯁꯨ ꯑꯇꯥꯡꯕ, ꯑꯗꯨꯒ ꯃꯅꯤꯄꯨꯔꯗꯁꯨ ꯑꯇꯥꯡꯕ ꯍꯥꯏꯕ ꯇꯥꯔꯦ꯫ ꯍꯥꯏꯗꯤ ꯀꯦꯕꯤꯅꯦꯠ ꯑꯦꯛꯁꯄꯥꯟꯁꯟ ꯇꯧꯕ ꯈꯛꯇ ꯅꯠꯇꯅ, ꯑꯩꯈꯣꯏꯒꯤ ꯇꯧꯕ ꯉꯝꯗꯕ ꯈꯛꯇ ꯅꯠꯇꯅ, ꯁꯤꯗ ꯂꯩꯔꯤꯕ ꯀꯦꯕꯤꯅꯦꯠ ꯃꯉꯥ, ꯗꯤꯄꯨꯇꯤ CM ꯑꯅꯤ ꯌꯥꯎꯅ ꯑꯩꯈꯣꯏ ꯑꯣꯖꯥ ꯀꯩꯅꯣꯅ ꯍꯥꯏꯈꯤꯕꯗꯨꯅꯤ꯫ ꯑꯗꯨꯅ ꯃꯁꯤꯗ ꯑꯩꯈꯣꯏ ꯃꯣꯏ ꯄꯣꯔꯠꯐꯣꯂꯤꯑꯣ ꯌꯦꯟꯊꯣꯛꯄ ꯉꯝꯗꯕ ꯍꯥꯏꯕꯁꯦ ꯑꯗꯨꯅꯦꯕ꯫ ꯑꯗꯨꯅ ꯍꯧꯖꯤꯛꯁꯦ ꯄꯣꯔꯠꯐꯣꯂꯤꯑꯣꯁꯨ ꯌꯦꯟꯊꯣꯛꯇ꯭ꯔꯕꯗꯤ ꯆꯤꯐ ꯃꯤꯅꯤꯁꯇꯔꯅ ꯂꯣꯏꯅ ꯄꯥꯏꯒꯗꯧꯔꯤꯅꯦꯕ꯫ A two Z ꯃꯥꯒꯤ ꯄꯣꯔꯠꯐꯣꯂꯤꯑꯣ ꯂꯩꯔꯤꯕ ꯃꯅꯤꯄꯨꯔꯗ ꯂꯩꯔꯤꯕ ꯗꯤꯄꯥꯔꯠꯃꯦꯟ 41 ꯑꯃ ꯑꯃ ꯂꯣꯏꯅꯃꯛꯁꯦ꯫ ꯑꯗꯨꯅ ꯍꯟꯗꯛꯀꯤ ꯋꯥꯁꯛꯑꯝꯗꯥꯏꯒꯤ ꯃꯃꯥꯡꯁꯦ ꯃꯦꯗꯤꯌꯥꯗ ꯀꯩꯗ ꯑꯃ ꯑꯃꯗ ꯑꯩꯈꯣꯏꯒꯤ ꯍꯣꯝꯒꯤ ꯄꯣꯔꯠꯐꯣꯂꯤꯑꯣꯁꯦ ꯑꯩꯈꯣꯏꯒꯤ ꯀꯩꯅꯣꯗ, ꯒꯣꯕꯤꯟꯗꯥꯁꯇ ꯄꯤꯒꯅꯦꯅ ꯍꯥꯏꯅꯩ꯫ ꯑꯗꯨꯁꯨ ꯃꯗꯨꯗꯤ ꯁꯨꯝ ꯍꯥꯏꯕꯒꯤ ꯋꯥꯅꯤ, ꯃꯗꯨ ꯀꯩꯅꯣꯒꯤ ꯄ꯭ꯔꯣꯕ꯭ꯂꯦꯝ ꯄꯤꯊꯣꯛꯇ꯭ꯔꯤꯕ, ꯌꯦꯟꯊꯣꯛꯇ꯭ꯔꯤꯑꯕ ꯑꯣꯐꯤꯁꯤꯌꯦꯜ ꯑꯣꯏꯅ꯫ ꯑꯗꯨꯅ ꯂꯣꯏꯅ ꯄꯥꯏꯗꯣꯏ ꯍꯧꯖꯤꯛ ꯐꯥꯏꯅꯥꯟꯁꯇꯒꯤ, ꯍꯣꯝꯗꯒꯤ, ꯏꯖꯨꯀꯦꯁꯟꯗꯒꯤ, ꯂꯣꯏꯅꯃꯛꯇꯒꯤ ꯑꯩꯈꯣꯏꯒꯤ ꯆꯤꯐ ꯃꯤꯅꯤꯁꯇꯔꯁꯤꯅ ꯄꯥꯏꯗꯧꯔꯤꯅꯦ꯫ ꯑꯗꯨꯅ ꯑꯩꯈꯣꯏꯅ ꯄꯥꯎ ꯇꯥꯕ ꯃꯇꯝꯗ ꯑꯩꯈꯣꯏ ꯌꯦꯟꯊꯣꯛꯇꯕ ꯃꯔꯝꯅ ꯑꯩꯈꯣꯏꯒꯤ ꯃꯅꯤꯄꯨꯔꯒꯤ ꯍꯧꯖꯤꯛ ꯂꯩꯔꯤꯕ ꯐꯥꯏꯜꯁꯤꯡꯁꯤ ꯏꯆꯠ ꯆꯠꯇꯕ, CMꯗꯁꯨ ꯐꯥꯏꯜ, ꯀꯩꯅꯣ, ꯑꯩꯈꯣꯏꯒꯤ ꯂꯥꯛꯇꯥꯔꯁꯨ ꯐꯥꯏꯜ ꯃꯌꯥꯝꯁꯦ ꯄꯥꯏꯂꯤꯡ ꯇꯧꯗꯅ ꯌꯥꯝꯅ ꯑꯣꯚꯔ ꯕꯔꯗꯟ ꯑꯣꯏꯕ ꯍꯥꯏꯇꯥꯔꯦ꯫ ꯑꯗꯨꯒꯨꯝꯕ ꯐꯤꯕꯝ ꯑꯗꯨꯅ ꯗꯦꯃꯣꯀ꯭ꯔꯦꯁꯤꯒꯤ ꯀꯩꯅꯣꯁꯦ, ꯃꯁꯤꯒꯤ ꯀꯩꯅꯣꯁꯦ ꯄ꯭ꯔꯦꯛꯇꯤꯁ ꯇꯧꯕꯗ ꯋꯥꯕ ꯍꯥꯏꯕ ꯇꯥꯔꯦ꯫ ꯃꯥ ꯃꯁꯥꯃꯛꯇꯁꯨ ꯑꯩꯈꯣꯏ ꯆꯤꯐ ꯃꯤꯅꯤꯁꯇꯔ꯫ ꯑꯗꯨꯅ ꯃꯁꯤ ꯉꯝꯗ꯭ꯔꯤꯗꯤ ꯀꯩꯅꯣ ꯍꯥꯏꯗ ꯑꯩꯈꯣꯏꯒꯤ ꯚꯥꯔꯇꯤꯌ ꯖꯅꯇꯥ ꯄꯥꯔꯇꯤꯅ ꯃꯈꯣꯏꯒꯤ, ꯑꯩꯈꯣꯏꯒꯤ ꯁꯦꯟꯇ꯭ꯔꯦꯜ ꯂꯨꯆꯤꯡꯕꯁꯤꯡ ꯑꯁꯤꯅ ꯉꯝꯍꯟꯗꯕꯅꯦꯕ꯫ ꯃꯔꯝꯗꯤ ꯑꯩꯅ ꯁꯨꯝ ꯄꯥꯎ ꯇꯥꯖꯕ ꯃꯇꯝꯗ ꯃꯁꯤ ꯑꯩꯈꯣꯏꯒꯤ ꯃꯅꯤꯄꯨꯔ ꯆꯤꯐ ꯃꯤꯅꯤꯁꯇꯔ ꯑꯣꯏꯔꯤꯕ ꯑꯩꯈꯣꯏꯒꯤ ꯌꯨꯝꯅꯥꯝ ꯈꯦꯝꯆꯥꯟꯁꯦ ꯌꯥꯝꯅ ꯀꯩꯅꯣ ꯇꯧꯕ ꯑꯩꯈꯣꯏꯒꯤ ꯃꯤꯁꯛꯅꯤ, ꯊꯕꯛ ꯌꯥꯝꯅ ꯉꯝꯒꯗꯧꯕ ꯃꯥꯟꯕꯅꯦꯕ꯫ ꯑꯗꯨꯕꯨ ꯃꯍꯥꯛꯁꯦ ꯑꯩꯈꯣꯏꯒꯤ ꯁꯛꯇꯤ ꯑꯃꯅ ꯃꯁꯤ ꯌꯦꯟꯊꯣꯛꯍꯟꯗꯕ, ꯇꯧꯍꯟꯗꯕ, ꯃꯁꯤꯒꯤ ꯊꯕꯛꯁꯦ ꯌꯥꯝꯅ ꯅꯨꯡꯉꯥꯏꯇꯕ ꯍꯥꯏꯇꯥꯔꯦ꯫ ꯑꯩꯈꯣꯏꯒꯤ ꯃꯅꯤꯄꯨꯔ ꯄ꯭ꯔꯖꯥ ꯃꯤꯌꯥꯝꯗ ꯁꯤꯡꯅꯕꯅꯤ ꯂꯧꯋꯤ ꯑꯩꯈꯣꯏ BJPꯒꯤ ꯁꯦꯟꯇ꯭ꯔꯦꯜ ꯀꯩꯅꯣꯁꯤꯅ꯫ ꯑꯗ ꯃꯁꯤꯗ ꯑꯃꯨꯛ ꯂꯥꯛꯏꯗꯤ ꯑꯩꯈꯣꯏ ꯃꯅꯤꯄꯨꯔꯒꯤ ꯄ꯭ꯔꯖꯥ ꯃꯤꯌꯥꯝꯁꯤꯡ ꯑꯁꯤꯅ ꯑꯩꯈꯣꯏꯒꯤ ꯍꯥꯏ ꯀꯃꯥꯟꯒꯤ ꯀꯜꯆꯔꯁꯦ ꯃꯁꯤ ꯄꯥꯝꯗꯦꯕ ꯑꯩꯈꯣꯏ ꯃꯅꯤꯄꯨꯔꯁꯤꯗ꯫ ꯑꯗꯨꯅ ꯍꯥꯏ ꯀꯃꯥꯟꯒꯤ ꯀꯜꯆꯔ ꯄꯥꯝꯗꯕꯁꯦ, ꯍꯥꯏ ꯀꯃꯥꯟꯒꯤ ꯀꯜꯆꯔꯁꯦ ꯃꯈꯣꯏꯅ ꯁ꯭ꯇ꯭ꯔꯦꯡꯊꯟ ꯇꯧꯍꯜꯂꯦꯕ꯫ ꯑꯗꯨꯅꯤ ꯃꯅꯤꯄꯨꯔ ꯄ꯭ꯔꯖꯥꯅ, ꯗꯦꯃꯣꯀ꯭ꯔꯦꯇꯤꯛ ꯑꯣꯏꯕ ꯃꯅꯤꯄꯨꯔ ꯄ꯭ꯔꯖꯥꯅ ꯍꯥꯏ ꯀꯃꯥꯟ ꯀꯜꯆꯔ ꯄꯥꯝꯗꯕ ꯃꯔꯝ ꯑꯗꯨꯃꯛꯅ ꯑꯩꯈꯣꯏꯅ ꯔꯤꯖꯅꯦꯜ ꯀꯩꯅꯣꯗ ꯁꯦꯝꯒꯠꯅꯅꯕ ꯀꯥꯏꯅ ꯌꯥꯝ ꯃꯣꯠ ꯄꯤꯅꯔꯤꯁꯦ ꯑꯗꯨꯅꯦꯕ꯫ ꯑꯗꯨꯅ ꯚꯥꯔꯠꯇ ꯂꯩꯔꯤꯕ ꯄꯥꯔꯇꯤ ꯑꯌꯥꯝꯕꯁꯦ, ꯑꯩꯈꯣꯏ ꯀꯪꯒ꯭ꯔꯦꯁ ꯑꯣꯏꯁꯅꯨ, ꯑꯃ ꯑꯣꯏꯁꯅꯨ, ꯑꯩꯈꯣꯏ ꯅꯦꯁꯅꯦꯜ ꯄꯥꯔꯇꯤ ꯑꯣꯏꯔꯒꯁꯨ ꯔꯤꯖꯅꯦꯜ ꯏꯟꯇꯔꯦꯁꯇ ꯁꯦꯝꯕ ꯉꯥꯛꯇꯗꯅꯦꯕ꯫ ꯁꯤ ꯑꯣꯖꯥ ꯇꯣꯝꯕꯤ ꯌꯥꯎꯔꯤ, ꯑꯣꯖꯥ ꯇꯣꯝꯕꯤ ꯍꯣꯏꯒꯤ ꯄꯥꯔꯇꯤ ꯁꯤꯕ ꯁꯦꯅꯥ ꯁꯤ ꯑꯩꯈꯣꯏꯒꯤ ꯔꯤꯖꯅꯦꯜ ꯏꯟꯇꯔꯦꯁꯇ ꯁꯦꯝꯃꯤꯕꯅꯦꯕ꯫ ꯃꯈꯣꯏ ꯕꯣꯝꯕꯦꯗ ꯇꯧꯔꯤꯕꯁꯦ, ꯍꯣꯏ, ꯃꯈꯣꯏ ꯁ꯭ꯇꯦꯠ ꯑꯇꯩꯗꯤ ꯑꯦꯛꯁꯄꯥꯟ ꯇꯧꯔꯝꯕ ꯌꯥꯏ꯫ ꯑꯗꯨꯅ ꯑꯩꯈꯣꯏꯒꯤꯁꯨ CPIMꯒꯤꯁꯨ ꯑꯩꯈꯣꯏꯒꯤ ꯀꯦꯔꯦꯂꯥꯗ, ꯕꯦꯡꯒꯣꯜꯗ, ꯇ꯭ꯔꯤꯄꯨꯔꯥꯗ ꯑꯃ ꯑꯃꯁꯤꯗ ꯑꯩꯈꯣꯏꯒꯤ ꯔꯤꯖꯅꯦꯜ ꯏꯟꯇꯔꯦꯁꯁꯤ ꯃꯁꯤ ꯌꯥꯎꯔ ꯁꯦꯝꯃꯤꯅꯦ꯫ ꯑꯗꯨꯅ ꯔꯤꯂꯤꯖꯟ ꯏꯟꯇꯔꯦꯁꯇꯣ ꯂꯣꯏꯅ ꯊꯨꯒꯥꯏꯔꯒ ꯑꯩꯈꯣꯏꯒꯤ ꯍꯥꯏ ꯀꯃꯥꯟꯒꯤ ꯀꯜꯆꯔꯁꯦ ꯃꯁꯤ ꯏꯝꯄꯣꯖ ꯇꯧꯔꯛꯄ ꯍꯥꯏꯁꯦ ꯃꯅꯤꯄꯨꯔꯒꯤ ꯄ꯭ꯔꯖꯥ ꯃꯤꯌꯥꯝꯗ, ꯃꯔꯨꯑꯣꯏꯅ ꯑꯩꯈꯣꯏꯒꯤ ꯏꯂꯦꯛꯇꯦꯠ ꯀꯥꯡꯕꯨꯁꯤꯡꯗ ꯌꯥꯝꯅ ꯁꯥꯊꯤꯅ ꯁꯤꯡꯅꯕ, ꯅꯝꯊꯕꯤꯕ ꯑꯗꯨꯒꯨꯝꯕ ꯃꯑꯣꯡ ꯑꯃꯅꯤ ꯍꯥꯏꯕꯁꯦ ꯑꯩꯍꯥꯛꯅ ꯑꯍꯥꯟꯕ ꯔꯥꯎꯟꯁꯤ ꯍꯥꯏꯖꯒꯦ꯫ ꯑꯗꯣ ꯃꯁꯤ ꯑꯦꯛꯁꯄꯦꯛꯇꯦꯁꯟꯗꯤ ꯑꯩꯈꯣꯏꯅ ꯇꯧꯕ ꯉꯝꯃꯣꯏ꯫ ꯃꯔꯝꯗꯤ ꯀꯩꯅꯣ ꯍꯥꯏꯗ, ꯑꯗꯣ ꯑꯥꯎꯠꯀꯝꯁꯤ, ꯑꯦꯛꯁꯄꯦꯛꯇꯦꯁꯟꯗꯤ ꯇꯧꯗ꯭ꯔꯒ ꯑꯥꯎꯠꯀꯝꯗꯨꯗꯤ ꯑꯐꯕ ꯑꯣꯏꯔꯣꯏꯌꯦꯕ꯫ ꯃꯔꯝꯗꯤ ꯀꯩꯅꯣ ꯍꯥꯏꯕ ꯃꯇꯝꯗ, ꯍꯧꯖꯤꯛ ꯃꯇꯝꯗꯗꯤ ꯃꯃꯥꯡꯗ ꯑꯩꯈꯣꯏꯒꯤ ꯆꯤꯐ ꯃꯤꯅꯤꯁꯇꯔ ꯎꯅꯕ ꯍꯥꯏꯔꯣ, ꯑꯃ ꯑꯃ ꯎꯅꯕ ꯍꯥꯏꯔꯣ, ꯐꯝꯁꯦ ꯃꯁꯤꯗ ꯇꯧꯅꯔꯤꯁꯦ ꯃꯥꯒꯤ ꯃꯥꯒꯤ ꯑꯩꯈꯣꯏꯒꯤ MLAꯁꯤꯡ, ꯃꯥꯒꯤ ꯃꯥꯒꯤ ꯐꯣꯂꯣꯋꯔꯁꯤꯡ ꯑꯗꯣ ꯃꯗꯨꯒꯤ ꯂꯤꯁꯀꯗꯣ ꯁꯦꯝꯃꯒ ꯇꯧꯅꯔꯤꯅꯦꯕ꯫ ꯑꯗꯨꯅ ꯍꯟꯗꯛꯇꯤ ꯂꯣꯏꯅ ꯑꯃꯠꯇ ꯀꯥꯟꯈ꯭ꯔꯒ ꯃꯈꯣꯏꯅ ꯑꯄꯥꯝꯕ ꯑꯃ ꯈꯜꯂꯒ ꯇꯧꯕꯅꯤꯅ, ꯍꯧꯖꯤꯛꯀꯤ ꯃꯅꯤꯄꯨꯔꯒꯤ ꯑꯣꯏꯔꯤꯕ ꯆꯤꯐ ꯃꯤꯅꯤꯁꯇꯔ ꯑꯣꯏꯔꯤꯕ ꯑꯩꯈꯣꯏꯒꯤ ꯑꯣꯅꯔꯦꯕꯜ ꯆꯤꯐ ꯃꯤꯅꯤꯁꯇꯔ ꯈꯦꯝꯆꯥꯟꯁꯦ ꯃꯍꯥꯛꯇꯤ ꯀꯩꯝꯇ ꯋꯥꯗꯕ ꯍꯥꯏꯇꯥꯔꯦ ꯑꯃꯔꯣꯝꯗ꯫ ꯃꯔꯝꯗꯤ ꯁꯦꯟꯇꯔꯅ ꯃꯥ ꯍꯥꯄꯛꯄꯅꯤ, ꯁꯦꯟꯇꯔꯅ ꯑꯩꯈꯣꯏꯒꯤ ꯑꯦꯛꯁꯄꯥꯟꯁꯟ ꯇꯧꯕꯗ ꯀꯅꯥ ꯀꯅꯥ ꯌꯥꯎꯒꯗꯒꯦ ꯍꯥꯏꯗꯣ ꯃꯣꯏꯅ ꯂꯣꯏ ꯇꯧꯕꯤꯔꯒꯅꯤ꯫ ꯑꯗꯩ ꯁꯦꯟꯇꯔꯅ ꯄꯣꯔꯠꯐꯣꯂꯤꯑꯣꯁꯤ ꯀꯅꯥ ꯀꯅꯥ ꯌꯦꯟꯊꯣꯛ ꯃꯣꯏ ꯂꯣꯏ ꯇꯧꯕꯤꯔꯛꯀꯅꯤ꯫ ꯑꯩꯒꯤꯗꯤ ꯃꯥꯒꯤ ꯇꯧꯐꯝ ꯊꯣꯛꯄ ꯅꯣꯔꯃꯦꯜ ꯀꯩꯅꯣꯗꯣ ꯃꯗꯨ ꯈꯛꯇ ꯇꯧꯔ ꯂꯩꯔꯦ ꯍꯥꯏꯕꯁꯦ, ꯃꯁꯤ ꯃꯍꯥꯛꯀꯤ ꯃꯇꯤꯡꯗꯣ ꯑꯩꯈꯣꯏꯒꯤ BJP central ꯂꯨꯆꯤꯡꯕꯁꯤꯡꯁꯤꯅ ꯂꯧꯊꯣꯛꯄꯅꯦꯅ ꯈꯜꯂꯦꯕ꯫ ꯃꯁꯤꯃꯛꯇꯤ ꯃꯅꯤꯄꯨꯔꯒꯤ ꯄ꯭ꯔꯖꯥꯒꯤ ꯌꯥꯝꯅ ꯂꯥꯏꯕꯛ ꯊꯤꯕꯅꯤ ꯍꯥꯏꯕꯁꯦ ꯑꯩ ꯑꯍꯥꯟꯕ ꯔꯥꯎꯟꯗ ꯊꯝꯖꯒꯦ꯫ ꯑꯣꯀꯦ ꯑꯣꯖꯥ꯫ ꯑꯃꯨꯛꯀꯁꯨ ꯑꯣꯖꯥꯅ ꯑꯩꯈꯣꯏ ꯔꯤꯃꯥꯏꯟ ꯇꯧꯕꯤ, ꯑꯩꯈꯣꯏꯒꯤ ꯀꯩꯅꯣꯒꯤ ꯍꯥꯏ ꯀꯃꯥꯟꯒꯤ ꯀꯜꯆꯔ ꯍꯥꯏꯇꯥꯔꯦ, ꯃꯁꯤꯅ ꯑꯩꯈꯣꯏꯒꯤ ꯁ꯭ꯇꯦꯠꯀꯤ ꯂꯩꯔꯤꯕ ꯂꯤꯗꯔꯁꯤꯡꯁꯤꯒꯤ ꯃꯇꯤꯡꯒꯤꯁꯨ ꯌꯥꯎꯍꯟꯗꯕ, ꯃꯇꯤꯡ ꯊꯨꯗꯦꯛꯄ ꯍꯥꯏꯇꯥꯔꯦ, ꯁꯤꯒꯤ ꯄꯣꯠꯁꯤꯃꯁꯨ ꯂꯩꯔꯦ꯫ ꯑꯗꯨꯅ ꯍꯧꯖꯤꯛꯁꯤ ꯑꯩꯈꯣꯏꯒꯤ ꯃꯁꯤꯅ ꯃꯔꯝ ꯑꯣꯏꯔꯀꯥꯟꯗ ꯃꯌꯥꯝꯅꯁꯨ ꯑꯌꯥꯝꯕ ꯃꯇꯝ ꯐꯣꯡꯗꯣꯛꯏꯁꯦ ꯔꯤꯖꯅꯦꯜꯒꯤ ꯑꯣꯏꯕ ꯁꯤꯗ ꯁꯦꯟꯇꯔ ꯑꯣꯏꯕ ꯏꯟꯇꯔꯦꯁꯇ ꯍꯦꯟꯅ ꯃꯤꯌꯥꯝꯁꯤꯅ ꯃꯤꯠꯌꯦꯡ ꯆꯪꯁꯤꯜꯂꯛꯄꯒꯤ, ꯁꯝꯇꯥꯏꯝꯁ ꯑꯩꯈꯣꯏꯒꯤ ꯔꯤꯖꯅꯦꯜꯒꯤ ꯂꯩꯔꯤꯕ ꯄꯣꯂꯤꯇꯤꯀꯦꯜ ꯄꯥꯔꯇꯤꯁꯤꯡꯒꯤꯗ ꯍꯦꯟꯅ ꯃꯤꯠꯌꯦꯡ ꯆꯪꯉ ꯁꯤꯒꯤ ꯏꯍꯧ ꯑꯃ ꯂꯥꯛꯁꯤꯒ ꯍꯥꯏꯕ ꯃꯌꯥꯝꯁꯨ ꯇꯠꯇꯅ ꯐꯣꯡꯗꯣꯛꯇꯕ ꯅꯠꯇꯦ ꯍꯥꯏꯇꯥꯔꯦ꯫ ꯀꯃꯥꯏꯅ ꯊꯝꯕꯤꯅꯤꯡꯉꯤ ꯑꯣꯖꯥꯒꯤ ꯃꯣꯠꯇ? ꯍꯧꯖꯤꯛꯇꯤ ꯑꯩꯈꯣꯏꯒꯤ ꯀꯝꯃꯨꯅꯤꯇꯤ ꯕꯦꯁꯤꯁꯇ ꯀꯩꯅꯣ ꯇꯧꯕ ꯍꯥꯏꯕꯁꯤ ꯑꯩꯈꯣꯏꯒꯤ ꯀꯝꯃꯨꯅꯤꯇꯤ ꯃꯤꯟꯁ ꯔꯤꯂꯤꯖꯤꯌꯁ ꯕꯦꯁꯅꯤ ꯀꯝꯃꯨꯅꯤꯇꯤ ꯍꯥꯏꯇꯥꯔꯗꯤ꯫ ꯑꯗꯨꯅ ꯏꯊꯅꯤꯛ ꯕꯦꯁꯇ ꯇꯧ ꯇꯥꯔꯒꯅ ꯑꯩꯈꯣꯏꯒꯤ ꯏꯊꯅꯤꯛ ꯀꯩꯅꯣꯁꯤ 36ꯅꯤ ꯂꯩꯔꯤꯁꯤ ꯃꯅꯤꯄꯨꯔꯗ꯫ ꯑꯗ ꯀꯝꯃꯨꯅꯤꯇꯤ ꯕꯦꯁꯇ, ꯔꯤꯂꯤꯖꯤꯌꯁ ꯕꯦꯁꯇ ꯇꯧ ꯇꯥꯔꯗꯤ ꯑꯩꯈꯣꯏ ꯂꯩꯔꯤꯁꯤ ꯑꯩꯈꯣꯏꯒꯤ ꯍꯤꯟꯗꯨꯅꯦ, ꯈ꯭ꯔꯤꯁꯇꯥꯟꯅꯦ, ꯃꯨꯁꯂꯤꯝꯅꯦ, ꯁꯅꯥꯃꯍꯤꯅꯦ, ꯃꯁꯤꯅꯤ꯫ ꯕꯨꯙꯤꯁꯀꯗꯨꯗꯤ ꯃꯁꯤꯡ ꯌꯥꯝ ꯌꯥꯝꯗꯦ꯫ ꯑꯗꯨꯅ ꯍꯧꯖꯤꯛꯁꯦ ꯑꯩꯈꯣꯏ ꯍꯥꯟꯅꯁꯨ ꯌꯦꯟꯊꯣꯛꯏꯁꯦ ꯑꯗꯣꯝꯗ ꯌꯦꯟꯊꯣꯛꯄ ꯃꯥꯟꯗꯦ ꯍꯥꯟꯅꯒꯤꯁꯤꯅ꯫ ꯍꯥꯟꯅ ꯑꯩꯈꯣꯏꯒꯤ ꯕꯤꯔꯦꯟꯅ ꯇꯧꯔꯤꯁꯤꯅ ꯀꯩꯅꯣ ꯍꯥꯏꯕ ꯃꯇꯝꯗ ꯈꯔ ꯃꯇꯤꯡ ꯂꯩꯒꯗꯧꯕ, ꯃꯥꯒ ꯆꯠꯃꯤꯟꯅꯕ ꯌꯥꯒꯗꯧꯕ ꯈꯟꯖꯕ ꯍꯥꯏꯇꯥꯔꯦ꯫ ꯃꯥꯁꯦ ꯈꯔ ꯁ꯭ꯇꯔꯣꯡ ꯑꯣꯏꯕ CM ꯑꯣꯏꯅ ꯎꯏ꯫ ꯑꯗꯨꯒ ꯍꯟꯗꯛꯀꯤ ꯀꯩꯅꯣꯁꯤꯅ ꯑꯩꯈꯣꯏꯒꯤ ꯑꯣꯅꯔꯦꯕꯜ ꯆꯤꯐ ꯃꯤꯅꯤꯁꯇꯔ ꯈꯦꯝꯆꯥꯟꯒꯤꯁꯤꯅ ꯃꯥꯅ ꯀꯔꯤꯝꯇ ꯉꯝꯗꯕꯗꯧꯅ ꯄ꯭ꯔꯖꯥꯅ ꯎꯕ ꯍꯥꯏꯕ ꯇꯥꯔꯦ꯫ ꯃꯥꯒꯤꯁꯤ ꯂꯣꯏꯅꯃꯛ ꯗꯤꯜꯂꯤꯒꯤ BJPꯒꯤ ꯁꯦꯟꯇ꯭ꯔꯦꯜ ꯂꯤꯗꯔꯁꯤꯞꯅ, ꯍꯥꯏ ꯀꯃꯥꯟꯅ ꯂꯣꯏꯅ ꯈꯜꯂꯅꯤ, ꯂꯣꯏꯅ ꯌꯦꯟꯊꯣꯛꯄꯤ, ꯂꯣꯏꯅ ꯇꯧꯕꯤꯔꯅꯤ ꯍꯥꯏꯅ꯫ ꯑꯗꯨꯅꯗꯤ ꯑꯩꯈꯣꯏꯒꯤ ꯑꯣꯅꯔꯦꯕꯜ CM ꯈꯦꯝꯆꯥꯟꯁꯤ ꯈ꯭ꯋꯥꯏꯗꯒꯤ ꯍꯦꯟꯅ ꯋꯥꯗꯕ ꯆꯤꯐ ꯃꯤꯅꯤꯁꯇꯔ ꯍꯥꯏꯕ ꯇꯥꯔꯦꯅꯦ꯫ ꯋꯥꯈꯜꯁꯦ ꯈꯜꯍꯟꯗꯕ ꯃꯥꯁꯦ꯫ ꯍꯥꯏꯗꯤ ꯑꯩꯅ ꯀꯔꯤꯝꯇ ꯇꯧꯕ ꯉꯝꯃꯔꯣꯏꯗꯧꯕꯅꯤꯅ ꯀꯔꯤ ꯈꯜꯂꯨꯗꯅ ꯀꯩꯀꯥꯟꯗꯣꯏꯅꯣ ꯍꯥꯏꯕꯗꯨꯅꯦ ꯃꯥꯅ ꯇꯧꯔꯤꯁꯦ꯫ ꯑꯗꯨꯅꯦ ꯃꯌꯥꯝꯅ ꯃꯅꯤꯄꯨꯔꯗ ꯑꯩꯈꯣꯏꯒꯤ ꯏꯟꯇꯦꯂꯦꯛꯆꯨꯋꯦꯜ ꯃꯌꯥꯝꯅ, ꯑꯇꯩ ꯃꯌꯥꯝꯅ ꯈꯟꯅꯔꯤꯕꯁꯦ꯫ ꯑꯣꯖꯥ ꯑꯕꯣꯟꯃꯩꯅꯁꯨ, ꯀꯩꯅꯣꯅꯁꯨ ꯍꯥꯏꯕꯤꯈꯤꯗꯨꯅꯦ, ꯄꯥꯎꯃꯩꯅꯁꯨ ꯍꯥꯏꯕꯤꯈꯤꯗꯨꯅꯦꯕ꯫ ꯑꯗꯨꯅ ꯁꯤꯒꯨꯝꯕ ꯀꯟꯗꯤꯁꯟꯁꯤ ꯑꯩꯈꯣꯏ ꯂꯩꯕꯥꯛꯀꯤ ꯌꯥꯝꯅ ꯂꯥꯏꯕꯛ ꯊꯤꯕꯅꯦꯕ꯫ ꯑꯩꯈꯣꯏꯒꯤ ꯆꯤꯐ ꯃꯤꯅꯤꯁꯇꯔꯁꯤ ꯃꯄꯥꯡꯒꯜ ꯁꯣꯜꯍꯟꯕ, ꯃꯥꯅ ꯇꯧꯖꯒꯗꯕ ꯊꯕꯛꯁꯦ ꯃꯥꯒꯤ ꯃꯇꯤꯡꯁꯤ ꯂꯧꯊꯣꯛꯄ ꯉꯝꯗꯕ, ꯐꯥꯕꯤꯕ꯫ ꯑꯗꯨꯅꯗꯤ ꯃꯥꯅ ꯈꯟꯗꯧꯔꯤꯁꯦ, ꯆꯤꯐ ꯃꯤꯅꯤꯁꯇꯔ ꯍꯥꯏꯕꯁꯤꯗꯤ ꯀꯔꯤꯝꯇ ꯉꯝꯗꯕ ꯑꯣꯏꯅ ꯎꯗꯧꯔꯦꯕ꯫ ꯑꯗꯨꯒ ꯃꯥꯒꯤ ꯃꯃꯥꯡꯗ ꯂꯩꯔꯝꯕ ꯆꯤꯐ ꯃꯤꯅꯤꯁꯇꯔ ꯃꯌꯥꯝꯅꯁꯨ ꯃꯉꯣꯟꯗ ꯆꯩꯗꯧꯔꯦ, "ꯑꯩꯈꯣꯏꯅ ꯇꯧꯔꯤꯉꯩꯗꯗꯤ ꯁꯦꯟꯇꯔꯅ ꯑꯗꯨ ꯍꯥꯏꯕꯗ ꯑꯩꯈꯣꯏꯅ ꯁꯤ ꯇꯧꯔ ꯈꯣꯠꯂ ꯑꯃ ꯑꯃ ꯇꯧꯏ, ꯑꯦꯛꯁꯄꯥꯟꯁꯟ ꯇꯧꯏ, ꯑꯃ ꯑꯃ ꯇꯧꯏ, ꯃꯥꯗꯤ ꯀꯔꯤꯝꯇ ꯉꯝꯗꯦ"꯫ ꯑꯁꯣꯟꯕ ꯃꯤ ꯑꯣꯏꯍꯟꯕ꯫ ꯑꯗꯨꯅ ꯑꯁꯣꯟꯕ ꯑꯣꯏꯍꯜꯂꯤꯁꯦ ꯑꯁꯦꯡꯕꯗꯤ ꯃꯁꯥꯗꯤ ꯁꯣꯟꯕ ꯅꯠꯇꯦꯕ꯫ ꯑꯗꯨꯒ ꯑꯩꯈꯣꯏꯒꯤ BJPꯒꯤ ꯁꯦꯟꯇ꯭ꯔꯦꯜ ꯂꯤꯗꯔꯁꯤꯞꯅ, ꯃꯣꯏ ꯍꯥꯏ ꯀꯃꯥꯟꯁꯤꯅ ꯁꯣꯜꯍꯟꯕꯅꯦꯕ꯫ ꯑꯗꯨꯅ ꯃꯁꯤꯒꯤ ꯁꯣꯜꯂꯤꯕꯁꯦ ꯑꯩꯅ ꯃꯤꯁꯛ ꯑꯃꯈꯛꯇ ꯁꯣꯜꯍꯟꯕ ꯅꯠꯇꯦꯅ ꯈꯜꯂꯤ꯫ ꯑꯩꯈꯣꯏꯒꯤ ꯕꯣꯗꯤ ꯄꯣꯂꯤꯇꯤꯛꯁꯁꯦ ꯑꯩꯈꯣꯏ ꯃꯁꯤꯗ ꯁꯣꯜꯍꯟꯕꯅꯦꯅ ꯈꯜꯂꯤ꯫ ꯑꯗꯨꯅ ꯁꯤꯒꯨꯝꯕꯒꯤ ꯕꯣꯗꯤ ꯄꯣꯂꯤꯇꯤꯛꯁ ꯁꯣꯜꯍꯜꯂꯤꯁꯦ, ꯃꯁꯤꯅ ꯇꯥꯛꯄꯗꯤ ꯑꯩꯈꯣꯏ ꯑꯦꯖ ꯑꯦ ꯍꯣꯜ ꯃꯅꯤꯄꯨꯔꯁꯤ ꯌꯦꯡꯉꯀꯥꯟꯗ ꯃꯅꯤꯄꯨꯔ ꯅꯨꯡꯁꯤꯗꯕ ꯍꯥꯏꯇꯥꯔꯦ꯫ BJPꯒꯤ ꯍꯥꯏꯔꯤꯕ ꯄꯥꯔꯇꯤꯁꯤꯅ ꯃꯥꯅ ꯁꯨꯞꯅꯝ ꯁꯥꯁꯟ ꯇꯧꯕꯁꯦ ꯑꯣꯖꯥ ꯇꯣꯝꯕꯤ ꯍꯣꯏꯁꯨ ꯌꯥꯎꯔꯤꯅ꯫ ꯑꯩꯈꯣꯏ NDAꯒꯤꯁꯤꯗ ꯌꯥꯝꯅ ꯆꯥꯎꯅ ꯃꯇꯦꯡ ꯄꯥꯡꯉꯤ꯫ ꯑꯣꯖꯥ ꯇꯣꯝꯕꯤꯅ ꯍꯧꯖꯤꯛꯀꯤ ꯍꯥꯏꯔꯤꯁꯤꯅꯦ, NDAꯒꯤ ꯑꯗꯨꯒꯤ ꯑꯗꯥꯒꯤ ꯍꯥꯏꯅ ꯇꯧꯔꯤ, ꯁꯤ ꯃꯇꯦꯡ ꯄꯥꯡꯉꯤꯕꯅ ꯁꯤꯒꯨꯝꯕꯒꯁꯦ ꯑꯩꯈꯣꯏ ꯇꯥꯟꯅꯗꯕꯤꯗ ꯑꯃꯠꯇ ꯃꯣꯏ ꯁꯨꯞꯅꯝ ꯇꯧꯅꯤꯡꯕ ꯇꯧꯕꯒꯤ ꯇꯧꯔꯛꯄ ꯃꯥꯟꯕ ꯑꯃ ꯇꯧꯔꯦ ꯍꯥꯏꯕꯗꯤ ꯅꯠꯇꯦꯀꯣ꯫ ꯃꯥꯟꯕ ꯑꯗꯣ ꯃꯥꯜꯂꯤꯁꯦ ꯑꯩꯈꯣꯏꯅ ꯃꯁꯤ ꯑꯩꯈꯣꯏꯒꯤ ꯑꯣꯏꯔꯛꯑꯗꯅ ꯇꯧꯔꯛꯏꯅꯦꯕ꯫ ꯑꯗꯨꯅ ꯑꯩꯅ ꯁꯨꯝ ꯈꯟꯕꯗ ꯍꯟꯗꯛꯇꯤ ꯃꯃꯥꯡꯗ ꯑꯩꯈꯣꯏ ꯗꯤꯁꯇ꯭ꯔꯤꯛ ꯑꯩꯈꯣꯏ 16ꯅꯤ ꯂꯩꯁꯦ, 16ꯁꯤꯗ ꯑꯩꯈꯣꯏ ꯑꯌꯥꯝꯕ ꯍꯧꯖꯤꯛꯁꯦ ꯗꯤꯄꯨꯇꯤ CMꯁꯤ ꯊꯝꯃꯤꯁꯦ ꯍꯥꯟꯅ ꯑꯩꯈꯣꯏꯒꯤ ꯁꯦꯅꯥꯄꯇꯤ ꯗꯤꯁꯇ꯭ꯔꯤꯛ ꯍꯥꯏꯅ ꯂꯩꯔꯝꯕ ꯑꯗꯨꯗꯤ ꯑꯅꯤꯅꯦꯕ ꯂꯩꯔꯤꯁꯦ꯫ ꯍꯥꯟꯅꯒꯤ ꯗꯤꯁꯇ꯭ꯔꯤꯛ ꯃꯥꯄꯜ ꯂꯩꯔꯝꯕꯗꯨꯗꯒꯤ ꯗꯤꯄꯨꯇꯤ CMꯁꯦ ꯗꯤꯁꯇ꯭ꯔꯤꯛ ꯑꯃꯗ ꯑꯅꯤ ꯊꯝꯃꯤꯕꯅꯦꯕ꯫ ꯑꯗꯣ ꯑꯗꯨꯅ ꯅꯥꯒꯥꯒꯤ ꯀꯨꯀꯤ ꯋꯥ ꯅꯠꯇꯅ, ꯑꯗꯨꯅ ꯁꯤꯒꯨꯝꯕꯒꯁꯦ ꯈꯔ ꯆꯥꯏꯊꯣꯛꯅ ꯊꯝꯕ ꯑꯃ ꯗꯔꯀꯥꯔ ꯂꯩꯌꯦꯕ꯫ ꯑꯁꯣꯝ ꯅꯥꯀꯟ ꯆꯠꯄ ꯌꯥꯗꯕ ꯀꯩꯅꯣꯁꯤꯗ ꯂꯣꯏꯅ ꯇꯧꯕ꯫ ꯇꯧꯕ, ꯆꯨꯔꯥꯆꯥꯟꯄꯨꯔꯔꯣꯝꯁꯤꯅ ꯂꯣꯏꯅ ꯍꯨꯟꯗꯣꯛꯑꯝꯕ ꯍꯥꯏꯕ ꯇꯥꯔꯦꯅꯦ꯫ ꯆꯨꯔꯥꯆꯥꯟꯄꯨꯔ, ꯇꯃꯦꯡꯂꯣꯡ, ꯑꯗꯒꯤ ꯀꯩꯅꯣ, ꯑꯩꯈꯣꯏꯒꯤ ꯆꯥꯟꯗꯦꯜ, ꯇꯦꯡꯅꯧꯄꯜ ꯃꯌꯥꯝ ꯑꯁꯦ꯫ ꯑꯗꯨꯅ ꯁꯤꯒꯨꯝꯕꯁꯤꯗ ꯌꯥꯝꯅ ꯃꯈꯣꯏꯅ ꯀꯔꯝꯕ ꯃꯑꯣꯡꯗ ꯈꯜꯂꯤꯕꯅꯣ ꯍꯥꯏꯕꯗꯨꯅꯦꯕ ꯁꯤꯁꯨ꯫ ꯑꯗꯨꯅ ꯁꯤ ꯃꯈꯣꯏꯅ ꯈꯟꯅꯤꯡꯕ ꯑꯩꯈꯣꯏꯒꯤ ꯃꯤ ꯈꯜꯂꯕ꯭ꯔꯥ ꯁꯦꯟꯇꯔꯅ? ꯑꯗꯨꯒ ꯁꯤ ꯑꯩꯅ ꯁꯨꯝ ꯈꯟꯕꯗ ꯑꯩꯈꯣꯏꯒꯤ ꯃꯅꯤꯄꯨꯔ ꯆꯤꯐ ꯃꯤꯅꯤꯁꯇꯔ ꯑꯣꯏꯔꯤꯕ ꯈꯦꯝꯆꯥꯟ ꯃꯁꯥꯃꯛꯅꯗꯤ ꯄꯥꯝꯗꯕ ꯃꯑꯣꯡꯗ ꯈꯜꯂꯝꯕꯁꯨ ꯌꯥꯏꯑꯕ꯫ ꯑꯗꯨꯒ ꯃꯅꯤꯄꯨꯔꯗ ꯄꯤꯛꯈ꯭ꯔꯕ ꯀꯩꯅꯣꯁꯤꯗ ꯑꯩꯈꯣꯏ ꯀꯟꯁꯇꯤꯇ꯭ꯌꯨꯁꯟ ꯑꯦꯃꯦꯟꯃꯦꯟ ꯑꯩꯈꯣꯏꯒꯤ 91st ꯀꯤ ꯃꯇꯨꯡ ꯏꯟꯅ ꯑꯩꯈꯣꯏ 15% ꯑꯣꯐ the Lok Sabha ꯅꯠꯇ꯭ꯔ 15% ꯑꯣꯐ the ꯑꯩꯈꯣꯏ ꯁ꯭ꯇꯦꯠ ꯑꯦꯁꯦꯝꯕ꯭ꯂꯤꯒꯤ ꯀꯩꯅꯣꯁꯤ ꯑꯣꯏꯒꯗꯕꯅꯤ꯫ ꯑꯗꯨꯕꯨ ꯑꯄꯤꯛꯄ ꯃꯅꯤꯄꯨꯔꯒꯨꯝꯕꯗꯗꯤ 12ꯇꯒꯤ ꯍꯦꯟꯅ ꯍꯦꯟꯕ ꯌꯥꯗꯕ ꯃꯤ ꯃꯁꯤꯡꯁꯦ꯫ ꯑꯗꯨꯅ ꯁꯤꯒꯨꯝꯕ ꯂꯩꯕꯁꯤꯗ ꯃꯗꯨꯐꯥꯎ ꯅꯤꯡꯇꯝꯅ ꯈꯟꯕ ꯉꯝꯗꯕ ꯁꯤꯒꯨꯝꯕꯒꯤ ꯑꯩꯈꯣꯏꯒꯤ 2003ꯗ ꯑꯦꯃꯦꯟꯃꯦꯟ ꯇꯧꯈꯤꯕ 91st ꯑꯦꯃꯦꯟꯃꯦꯟꯁꯦ, ꯃꯁꯤꯒꯤ ꯁꯛꯇꯤ ꯁꯤꯖꯤꯟꯅꯍꯟꯗꯕ ꯑꯩꯈꯣꯏꯒꯤ ꯆꯤꯐ ꯃꯤꯅꯤꯁꯇꯔꯁꯦ꯫ ꯑꯗꯨꯅ ꯃꯥꯒꯤ ꯄ꯭ꯔꯤꯔꯣꯒꯦꯇꯤꯞꯁꯦ ꯃꯍꯥꯛꯁꯦ ꯂꯣꯏꯅ ꯃꯈꯨꯠ ꯀꯛꯊꯠꯂ ꯊꯝꯕ꯫ ꯑꯗꯨꯅꯗꯤ ꯃꯈꯨꯠ ꯀꯛꯊꯠꯂ ꯊꯝꯕ ꯃꯤ ꯑꯃꯕꯨ ꯀꯌꯥꯝꯅ ꯊꯕꯛ ꯇꯧꯕ ꯉꯝꯗꯣꯏꯅꯣ ꯍꯥꯏꯕꯗꯨꯅꯦꯕ꯫ ꯑꯗꯨꯅ ꯍꯧꯖꯤꯛ ꯂꯩꯔꯤꯁꯤ ꯑꯩꯅ ꯃꯃꯥꯡꯒꯤ ꯔꯥꯎꯟ ꯍꯥꯏꯖꯈꯤꯕꯗꯨꯅꯤ, ꯚꯥꯔꯠꯀꯤ ꯑꯩꯈꯣꯏ ꯏꯇꯤꯍꯥꯁꯇ ꯚꯥꯔꯠꯀꯤ ꯄꯥꯔꯂꯥꯃꯦꯟꯇꯔꯤ ꯄ꯭ꯔꯦꯛꯇꯤꯁꯀꯤ ꯗꯦꯃꯣꯀ꯭ꯔꯦꯇꯤꯛ ꯀꯩꯅꯣꯒꯤ ꯏꯟꯁꯇꯤꯇ꯭ꯌꯨꯁꯟꯒꯤ ꯄ꯭ꯔꯦꯛꯇꯤꯁꯇ ꯑꯩꯈꯣꯏꯒꯤ ꯅꯨꯃꯤꯠ 20ꯅꯤ ꯁꯨꯔꯛꯀꯗꯧꯔꯤꯕꯅꯤ, ꯇꯥꯡ 24ꯗꯗꯤ꯫ ꯃꯁꯤ ꯐꯥꯎꯕꯗ ꯑꯩꯈꯣꯏꯒꯤ ꯅꯨꯃꯤꯠ 20ꯅꯤꯁꯦ ꯀꯦꯕꯤꯅꯦꯠ ꯑꯦꯛꯁꯄꯥꯟꯁꯟ ꯉꯝꯗꯕ, ꯑꯗꯨ ꯄꯣꯔꯠꯐꯣꯂꯤꯑꯣꯁꯦ ꯂꯩꯔꯤꯕ ꯃꯣꯏ ꯃꯉꯥꯗꯣ ꯍꯥꯟꯅ ꯌꯦꯟꯊꯣꯛꯄ ꯌꯥꯏꯑꯕ꯫ ꯀꯅꯥ ꯀꯅꯥꯅꯣ? ꯁꯦ ꯑꯩꯈꯣꯏ ꯃꯃꯥꯡꯗꯗꯤ ꯑꯩꯈꯣꯏꯒꯤ ꯑꯣꯅꯔꯦꯕꯜ ꯕꯤꯁꯦꯟꯄꯨꯔꯗꯒꯤ ꯀꯥꯔꯤꯕ ꯑꯩꯈꯣꯏꯒꯤ ꯀꯩꯅꯣꯁꯦ, ꯒꯣꯕꯤꯟꯗꯥꯁꯦ ꯍꯣꯝ ꯄꯤꯔꯅꯤ ꯂꯥꯎꯊꯣꯛꯈ꯭ꯔꯦ꯫ ꯍꯧꯖꯤꯛ ꯄꯤꯔꯤꯕ꯭ꯔꯥ ꯍꯥꯏꯕ? ꯑꯗꯨꯅ ꯄꯤꯔꯛꯇꯕꯁꯨ ꯌꯥꯏꯑꯕ ꯑꯃꯨꯛ ꯈꯜꯂꯛꯑꯀꯥꯟꯗ꯫ ꯑꯗꯨꯅ ꯁꯤ ꯃꯔꯝꯗꯤ ꯀꯩꯅꯣꯗ ꯍꯣꯝ ꯍꯥꯏꯁꯦ ꯍꯧꯖꯤꯛꯀꯤ ꯃꯇꯝꯁꯤꯗꯗꯤ ꯁꯦ ꯕꯤꯔꯦꯟꯅ ꯑꯩꯈꯣꯏꯒꯤ ꯐꯥꯏꯅꯥꯟꯁꯁꯨ ꯄꯥꯏ, ꯍꯣꯝꯁꯨ ꯄꯥꯏ, ꯆꯤꯐ ꯃꯤꯅꯤꯁꯇꯔꯁꯨ ꯂꯣꯏ ꯑꯣꯏꯔꯤꯕꯅꯦꯕ꯫ ꯃꯔꯝꯗꯤ ꯁꯤꯒꯨꯝꯕ ꯐꯤꯕꯝꯁꯤꯗ ꯑꯗꯨꯅ ꯍꯧꯖꯤꯛꯇꯤ ꯗꯦꯃꯣꯀ꯭ꯔꯦꯇꯤꯀꯦꯜꯂꯤ ꯑꯩꯈꯣꯏꯒꯤ ꯃꯗꯨ ꯌꯦꯟꯊꯣꯔꯛꯀꯗ꯭ꯔꯥ ꯍꯥꯏꯕꯗꯨꯅꯦꯕ ꯑꯩꯈꯣꯏꯅ ꯈꯜꯂꯤꯁꯦ꯫ ꯑꯗꯨ ꯑꯣꯏꯔꯕꯁꯨ ꯄꯤꯗ꯭ꯔꯤꯑꯕ꯫ ꯑꯗꯨꯅꯗꯤ ꯌꯥꯝꯗ꯭ꯔꯕꯗ ꯍꯣꯝꯗꯨꯃꯗꯤ ꯒꯣꯕꯤꯟꯗꯥꯁꯇ ꯄꯤꯕꯤꯕ ꯌꯥꯔꯦꯕ, ꯂꯥꯎꯊꯣꯛꯈ꯭ꯔꯕꯅꯤꯅ꯫ ꯑꯗꯨꯁꯨ ꯄꯤꯗꯦ꯫ ꯑꯗꯒꯤ ꯆꯤꯐ ꯃꯤꯅꯤꯁꯇꯔꯁꯨ ꯃꯥꯅ ꯂꯣꯏꯅ ꯌꯦꯟꯊꯣꯛꯇꯅ ꯄꯥꯏꯔꯦ꯫ ꯑꯗꯨꯒ ꯗꯤꯄꯨꯇꯤ CM ꯍꯥꯏꯁꯨ ꯀꯔꯤ ꯀꯔꯤ ꯄꯣꯔꯠꯐꯣꯂꯤꯑꯣ ꯇꯧꯗꯣꯏꯅꯣ ꯄꯥꯏꯗ꯭ꯔꯦ꯫ ꯑꯗꯨꯅ ꯃꯈꯣꯏꯁꯦ ꯐꯥꯏꯜ ꯑꯝꯇ ꯆꯠꯇ꯭ꯔꯦꯕ꯫ ꯗꯤꯄꯨꯇꯤ CMꯗ ꯐꯥꯏꯜ ꯀꯔꯤ ꯀꯔꯤ ꯌꯧꯒꯗꯒꯦꯁꯦ ꯈꯪꯗ꯭ꯔꯦꯕ꯫ ꯍꯣꯝꯁꯦ ꯑꯣꯏꯒꯗꯧꯔꯤꯕ ꯒꯣꯕꯤꯟꯗꯥꯁꯇ ꯀꯔꯤ ꯀꯔꯤ ꯐꯥꯏꯜ ꯌꯧꯒꯗꯒꯦ ꯈꯪꯗ꯭ꯔꯦꯕ꯫ ꯑꯩꯈꯣꯏꯒꯤ ꯌꯥꯝꯅ ꯅꯍꯥ ꯑꯣꯏꯔꯤꯕ ꯑꯩꯈꯣꯏꯒꯤ ꯈꯨꯔꯥꯏꯖꯝꯒꯤ ꯂꯣꯀꯦꯟꯁꯤꯗ ꯀꯔꯤ ꯀꯔꯤ ꯐꯥꯏꯜ ꯌꯧꯒꯗꯒꯦ ꯈꯪꯗ꯭ꯔꯦꯕ꯫ ꯃꯣꯏꯁꯦ ꯃꯤꯅꯤꯁꯇꯔ ꯋꯤꯗꯥꯎꯠ ꯄꯣꯔꯠꯐꯣꯂꯤꯑꯣ ꯑꯣꯏꯅ ꯂꯩꯔꯦꯕ꯫ ꯗꯤꯄꯨꯇꯤ CMꯗꯩꯅ ꯑꯇꯩ ꯃꯤꯅꯤꯁꯇꯔ ꯃꯌꯥꯝꯁꯦ, ꯑꯦꯛꯁꯦꯞ ꯑꯩꯈꯣꯏ ꯆꯤꯐ ꯃꯤꯅꯤꯁꯇꯔꯁꯤ ꯅꯠꯇꯅ꯫ ꯑꯗꯨꯅꯗꯤ ꯆꯤꯐ ꯃꯤꯅꯤꯁꯇꯔꯁꯤ ꯊꯕꯛ ꯌꯥꯝꯅ ꯉꯝꯗꯕ ꯑꯃꯁꯨ ꯇꯥꯔꯛꯑꯅꯤ꯫ ꯃꯔꯝꯗꯤ ꯀꯩꯅꯣ ꯍꯥꯏꯕꯗ ꯃꯉꯣꯟꯗ ꯐꯥꯏꯜ ꯃꯌꯥꯝꯁꯤ ꯂꯣꯏꯅ ꯄꯥꯏꯜ ꯇꯧ ꯂꯩꯔꯛꯑꯅꯦꯕ, ꯆꯤꯡꯃꯨꯛ ꯋꯥꯡꯉꯅꯦꯕ꯫ ꯑꯗꯨꯅ ꯃꯗꯨꯕꯨ ꯌꯦꯟꯊꯣꯛꯄꯁꯤꯁꯨ, ꯁꯤꯁꯨ ꯗꯦꯃꯣꯀ꯭ꯔꯦꯇꯤꯛ ꯑꯩꯈꯣꯏꯒꯤ ꯐꯪꯁꯟꯅꯤꯡ ꯑꯃꯅꯦꯕ꯫ ꯑꯩꯈꯣꯏꯒꯤ ꯃꯤꯅꯤꯁꯇ꯭ꯔꯤꯒꯤ ꯑꯦꯛꯁꯄꯥꯟꯁꯟ ꯇꯧꯗꯅ ꯈꯣꯠꯇꯅ ꯑꯩꯈꯣꯏꯒꯤ ꯄꯣꯔꯠꯐꯣꯂꯤꯑꯣ ꯌꯦꯟꯊꯣꯛꯏꯁꯦ꯫ ꯑꯗꯨꯅ ꯑꯃꯠꯇ ꯌꯦꯟꯊꯣꯛꯄ ꯉꯝꯗꯕ ꯁꯤꯒꯤ ꯐꯤꯕꯝꯁꯦ ꯑꯩꯈꯣꯏꯒꯤ ꯃꯅꯤꯄꯨꯔꯒꯤ ꯂꯥꯏꯕꯛ ꯊꯤꯕꯅꯤ꯫ ꯃꯁꯦ ꯇꯁꯦꯡꯅ ꯚꯥꯔꯠꯀꯤ ꯑꯩꯈꯣꯏꯒꯤ ꯃꯔꯨꯑꯣꯏꯅ ꯑꯩꯈꯣꯏꯒꯤ NDAꯒꯤ ꯂꯨꯆꯤꯡꯕ ꯑꯣꯏꯔꯤꯕ BJPꯒꯤ, NDAꯒꯤ ꯑꯇꯩ ꯄꯥꯔꯠꯅꯔ ꯅꯠꯇꯦꯀꯣ, NDAꯒꯤ ꯂꯨꯆꯤꯡꯕ ꯑꯣꯏꯔꯤꯕ BJPꯒꯤ ꯂꯨꯖꯗꯕ ꯃꯆꯠꯅꯤ꯫ ꯃꯅꯤꯄꯨꯔꯗ ꯂꯩꯔꯤꯕ ꯑꯩꯈꯣꯏꯒꯤ ꯏꯂꯦꯛꯇꯦꯠ ꯃꯌꯥꯝꯁꯤꯕꯨ ꯑꯩꯈꯣꯏꯒꯤ ꯎꯁꯤꯠꯇꯕꯒꯤ ꯃꯑꯣꯡꯅꯤ꯫ ꯑꯗꯨꯒ ꯃꯅꯤꯄꯨꯔꯗ ꯂꯩꯔꯤꯕ ꯑꯩꯈꯣꯏ ꯃꯤꯌꯥꯝꯁꯤꯡ ꯑꯁꯦ ꯃꯁꯤꯗ ꯑꯩꯈꯣꯏꯒꯤ ꯅꯝꯊꯕꯒꯤ ꯃꯑꯣꯡꯅꯤ ꯍꯥꯏꯅ ꯑꯩꯍꯥꯛ ꯑꯅꯤꯁꯨꯕ ꯔꯥꯎꯟꯁꯤ ꯊꯝꯖꯒꯦ꯫ ꯑꯣꯀꯦ, ꯑꯣꯖꯥ꯫ ꯑꯣꯖꯥꯗ ꯂꯥꯛꯆꯒꯦ, ꯑꯣꯖꯥ꯫ ꯍꯧꯖꯤꯛ ꯑꯣꯖꯥ ꯁꯥꯟꯇꯅꯁꯨ ꯌꯥꯝ ꯐꯖꯅ ꯇꯝꯕꯤꯈ꯭ꯔꯦ꯫ ꯍꯧꯖꯤꯛꯀꯤ ꯇꯥꯔꯤꯛ 24ꯗ ꯃꯣꯏꯅ ꯄꯥꯅꯔꯤꯁꯦ ꯁ꯭ꯋꯥꯏꯗ ꯇꯥꯔꯦ, 2019, 20 ꯗꯦꯖ ꯁꯨꯗꯣꯏꯅꯤ꯫ ꯁꯤꯗꯩꯗ ꯗꯤꯂꯦ ꯇꯧꯔꯤ, ꯃꯇꯝ ꯁꯥꯡꯅ ꯗꯤꯂꯦ ꯇꯧꯕꯁꯤꯒꯤ ꯏꯪꯒꯤꯠ, ꯁꯤꯒꯤ ꯏꯪꯒꯤꯠꯁꯦ ꯀꯩꯅꯣ ꯍꯥꯏꯕꯁꯨ ꯍꯪꯉꯤ꯫ ꯃꯔꯝꯗꯤ ꯁꯔꯀꯥꯔ ꯁꯦꯝꯕꯗ ꯌꯥꯝ ꯅꯩꯅꯈ꯭ꯔꯦ, ꯃꯇꯝ ꯌꯥꯝ ꯁꯥꯡꯅ ꯂꯧꯈ꯭ꯔꯦ꯫ ꯍꯧꯖꯤꯛ ꯑꯃꯨꯛ ꯀꯦꯕꯤꯅꯦꯠ ꯑꯦꯛꯁꯄꯥꯟꯁꯟꯁꯤꯗ ꯑꯃꯨꯛ ꯍꯣꯔꯦꯟ ꯁꯦꯝꯒꯗ꯭ꯔꯥ, ꯍꯌꯦꯡ ꯁꯦꯝꯒꯗ꯭ꯔꯥ, ꯀꯅꯥꯗ ꯄꯤꯒꯅꯤ ꯍꯥꯏꯕꯒꯤ ꯅꯩꯅꯕꯒꯤ ꯁꯦꯝ ꯁꯤꯁꯤꯒꯤ ꯁꯥꯏꯀꯜꯁꯤꯗ ꯑꯃꯨꯛ ꯍꯟꯕꯒꯤ ꯄꯣꯠꯁꯦ ꯂꯩꯔꯦ꯫ ꯑꯗꯨꯅ ꯄꯣꯔꯠꯐꯣꯂꯤꯑꯣ ꯐꯥꯎ ꯌꯦꯟꯊꯣꯛꯇ꯭ꯔꯤ, ꯍꯥꯟꯅꯒꯤ ꯂꯩꯔꯤꯕ ꯃꯤꯅꯤꯁꯇꯔꯁꯤꯡꯁꯤꯅ ꯃꯊꯧꯗꯤ ꯄꯥꯡꯗꯅ ꯂꯩꯔꯦ꯫ ꯑꯗꯨꯕꯨ ꯃꯇꯝꯁꯨ ꯌꯥꯝ ꯇꯦꯜꯂꯤ, ꯑꯗꯨꯒ ꯊꯕꯛꯁꯨ ꯌꯥꯝ ꯊꯨꯅ ꯐꯨꯜ ꯁ꯭ꯋꯤꯡꯗ ꯇꯧꯒꯗꯕ ꯑꯃꯈꯛꯅꯤ ꯍꯟꯗꯛꯀꯤ ꯒꯚꯔꯅꯥꯟꯁꯦ ꯍꯥꯏꯇꯥꯔꯦ꯫ ꯍꯧꯖꯤꯛ ꯇꯧꯔꯤꯁꯤ ꯀꯦꯕꯤꯅꯦꯠ ꯑꯦꯛꯁꯄꯥꯟꯁꯟꯁꯤꯗ ꯑꯩꯈꯣꯏꯒꯤ BJPꯒꯤ ꯇꯨ ꯍꯥꯏꯇꯥꯔꯦ, ꯒꯣꯔꯃꯦꯟꯁꯤꯗ ꯑꯩꯈꯣꯏꯒꯤ ꯃꯁꯤꯗ ꯌꯥꯎꯗ꯭ꯔꯤꯁꯤ ꯊꯧꯕꯥꯜ ꯗꯤꯁꯇ꯭ꯔꯤꯛ ꯑꯝꯇ ꯌꯥꯎꯈꯤꯗꯦꯕ꯫ ꯑꯗꯨꯒ ꯆꯨꯔꯥꯆꯥꯟꯄꯨꯔ ꯗꯤꯁꯇ꯭ꯔꯤꯛ ꯑꯝꯇ ꯌꯥꯎꯗꯦꯕ꯫ ꯃꯔꯝꯗꯤ ꯀꯩꯒꯤꯅꯣ, ꯊꯧꯕꯥꯜ ꯗꯤꯁꯇ꯭ꯔꯤꯛꯇ 10ꯅꯦꯕ ꯂꯩꯔꯤꯁꯦ ꯑꯩꯈꯣꯏꯒꯤ ꯃꯥꯅꯤ, ꯃꯥꯅꯤ, ꯃꯥꯅꯤ꯫ ꯑꯦꯁꯦꯝꯕ꯭ꯂꯤ ꯀꯦꯟꯗ꯭ꯔꯁꯦ꯫ ꯆꯨꯔꯥꯆꯥꯟꯄꯨꯔꯗ ꯇꯔꯨꯛꯅꯦꯕ꯫ ꯑꯗꯨꯅ ꯑꯩꯈꯣꯏꯒꯤ 1/4 ꯑꯣꯐ the ꯑꯩꯈꯣꯏꯒꯤ ꯂꯩꯔꯤꯕ MLA ꯃꯁꯤꯡꯁꯦ, ꯁꯤꯗꯒꯤ ꯑꯩꯈꯣꯏꯒꯤ MLA ꯃꯌꯥꯝꯁꯤꯗꯒꯤ ꯃꯟꯇ꯭ꯔꯤ ꯑꯃꯐꯥꯎ ꯌꯥꯎꯈꯤꯗꯦꯕ ꯑꯩꯈꯣꯏꯒꯤ BJP two ꯁꯔꯀꯥꯔꯁꯤꯗ꯫ ꯑꯗꯨꯒ BJP ꯊꯥꯔꯠꯀꯤꯁꯤꯗꯗꯤ ꯑꯩꯈꯣꯏꯅ ꯍꯥꯏꯔꯤꯕ ꯊꯧꯕꯥꯜꯗꯒꯤ ꯈꯔ ꯌꯥꯎꯕ, ꯆꯨꯔꯥꯆꯥꯟꯄꯨꯔꯗꯒꯤ ꯈꯔ ꯌꯥꯎꯕ ꯗꯔꯀꯥꯔ ꯂꯩꯅꯦ ꯈꯜꯂꯤ꯫ ꯃꯔꯝꯗꯤ ꯑꯆꯧꯕ ꯀꯩꯅꯣ ꯃꯁꯤꯡ ꯂꯩꯕ ꯀꯩꯅꯣꯅꯦꯕ꯫ ꯃꯨꯁꯂꯤꯝꯒꯤꯁꯨ ꯑꯃ ꯌꯥꯎꯕ꯫ ꯃꯨꯁꯂꯤꯝꯒꯤꯗ ꯑꯗꯨ ꯃꯟꯇ꯭ꯔꯤ ꯍꯥꯏꯁꯤꯗꯤ ꯃꯨꯁꯂꯤꯝꯗ ꯀꯩꯅꯣꯕꯨꯗꯤ ꯈꯥꯏꯕ ꯌꯥꯕ ꯅꯠꯇꯦ꯫ ꯑꯗꯨ ꯅꯠꯇꯕ꯫ ꯍꯧꯖꯤꯛ ꯂꯩꯔꯤꯕ ꯇ꯭ꯔꯦꯟꯁꯤꯗ, ꯑꯩꯈꯣꯏꯒꯤ ꯇ꯭ꯔꯦꯟꯁꯤꯗ ꯑꯗꯨꯕꯨꯗꯤ ꯆꯨꯝꯃꯦ꯫ ꯄꯤꯁꯀꯤ ꯁꯣꯂꯨꯁꯟ ꯑꯃ ꯑꯗꯨꯗ ꯂꯥꯛꯅꯕ ꯑꯣꯖꯥ ꯍꯣꯠꯅꯕꯗ ꯇꯣꯝꯕꯤꯁꯤꯅꯦ ꯍꯧꯖꯤꯛ ꯌꯥꯝ ꯗꯔꯀꯥꯔ ꯑꯣꯏꯔꯦ꯫ BJPꯒꯤꯁꯦ ꯃꯨꯁꯂꯤꯝꯁꯦ UPꯗ ꯑꯃꯠꯇ MLA ꯐꯥꯎ ꯌꯥꯎꯗꯦ ꯃꯣꯏꯒꯤꯗꯀꯣ꯫ ꯃꯟꯇ꯭ꯔꯤꯁꯨ ꯌꯥꯎꯗꯦ, ꯑꯃꯁꯨ ꯌꯥꯎꯗꯦ꯫ ꯑꯗꯨꯅ ꯃꯣꯏꯁꯦ BJPꯅ ꯃꯅꯤꯄꯨꯔꯗ ꯃꯨꯁꯂꯤꯝꯁꯦ ꯌꯥꯎꯐꯝ, ꯁꯤꯒꯤ ꯀꯩꯅꯣꯁꯦ ꯑꯩꯅ ꯋꯥ ꯉꯥꯡꯕ ꯃꯇꯝꯗ ꯃꯨꯁꯂꯤꯝꯒꯤ ꯑꯩꯈꯣꯏꯒꯤ ꯃꯟꯇ꯭ꯔꯤ ꯑꯃ ꯌꯥꯎꯐꯝ ꯊꯣꯛꯏ ꯍꯥꯏꯈ꯭ꯔꯕꯅꯦꯕ꯫ ꯑꯗꯨꯕꯨ ꯑꯩꯅ ꯊꯥꯖꯩ, ꯃꯔꯝꯗꯤ BJPꯁꯦ ꯌꯥꯝꯅ ꯀꯩꯅꯣ ꯑꯣꯏꯕ, ꯑꯩꯈꯣꯏꯒꯤ ꯀꯝꯃꯨꯅꯦꯜ ꯑꯣꯏꯕ, ꯀꯝꯃꯨꯅꯦꯜ ꯀꯩꯅꯣꯗ ꯋꯥꯛ ꯇꯧꯕ ꯀꯩꯅꯣꯅ ꯃꯨꯁꯂꯤꯝ ꯌꯥꯎꯔꯣꯏꯗ꯭ꯔꯥ ꯍꯥꯏꯅ ꯈꯜꯂꯦꯕ꯫ ꯑꯗꯨ ꯌꯥꯎꯐꯝꯗꯤ ꯊꯣꯛꯑꯦ, ꯑꯣꯖꯥ ꯇꯣꯝꯕꯤꯅ ꯍꯥꯏ ꯆꯨꯝꯃꯦꯕ꯫ ꯑꯗꯨꯅ ꯃꯁꯤ ꯌꯥꯎꯐꯝ ꯊꯣꯛꯑꯦ꯫ ꯑꯗꯨꯒ ꯑꯩꯅ ꯍꯥꯏꯔꯤꯕ ꯃꯨꯁꯂꯤꯝ ꯑꯃ ꯌꯥꯎꯐꯝ ꯊꯣꯛꯏ, ꯑꯗꯨꯒ ꯌꯥꯝꯅ ꯃꯁꯤꯡ ꯌꯥꯝꯈ꯭ꯔꯕ ꯑꯩꯈꯣꯏꯒꯤ ꯊꯧꯕꯥꯜ ꯑꯃꯁꯨꯡ ꯆꯨꯔꯥꯆꯥꯟꯄꯨꯔꯗ ꯌꯥꯎꯐꯝ ꯊꯣꯛꯏ ꯍꯥꯏꯕꯁꯤ ꯑꯩ ꯂꯥꯁ ꯔꯥꯎꯟꯗ ꯊꯝꯖꯒꯦ꯫ ꯊꯧꯕꯥꯜꯒ ꯆꯨꯔꯥꯆꯥꯟꯄꯨꯔꯗꯤ ꯁꯣꯏꯗꯅ ꯌꯥꯎꯔꯛꯑꯅꯤ ꯍꯟꯗꯛ꯫ ꯌꯥꯎꯔꯛꯑꯅꯤ꯫ ꯑꯗꯨꯗꯤ ꯈꯪꯗꯦ, ꯑꯗꯨꯗꯤ ꯈꯪꯗꯦ꯫ ꯌꯥꯎꯔꯛꯑꯅꯤ꯫ ꯍꯥꯏꯕ ꯌꯥꯄꯣꯠꯇꯦ ꯑꯗꯨꯗꯤ꯫ ꯌꯥꯎꯔꯛꯑꯅꯤ, ꯌꯥꯎꯔꯛꯑꯅꯤ꯫